जय श्री कृष्णा। जय श्री कृष्ण चैतन्य प्रभु नित्यानंद श्री अद्वैत गदाधर शिवासादि गौर भक्त प्रिय। हरे कृष्णा कृष्ण कृष्ण हरे हरे, हरे राम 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 हरे हरे। जय मोहन सुरंदरी ननाय प्राण नमः। ꯑꯩꯈꯣꯏꯅ ꯃꯊꯪ ꯄꯥꯖꯔꯛꯄꯗ ꯉꯔꯥꯡꯁꯤ ꯖꯔꯅꯤ ꯑꯣꯐ ꯗ ꯁꯣꯜ ꯑꯁꯤ ꯑꯩꯈꯣꯏꯅ ꯍꯧꯖꯔꯛꯄꯅꯤ, ꯃꯁꯤ ꯃꯈꯥ ꯇꯥꯅ ꯑꯩꯈꯣꯏ ꯈꯟꯅ ꯅꯩꯅꯃꯤꯟꯅꯁꯤ꯫ ꯑꯩꯈꯣꯏꯅꯅꯦ ꯁ꯭ꯄꯤꯔꯤꯆꯨꯋꯦꯜ ꯖꯔꯅꯤꯁꯦ ꯆꯠꯂꯛꯄꯒꯤ ꯁꯤꯁꯦ ꯃꯁꯤꯁꯦ ꯃꯤꯅꯅꯦ ꯅꯪ ꯁ꯭ꯄꯤꯔꯤꯆꯨꯋꯦꯜ ꯖꯔꯅꯤꯗ ꯆꯠꯂꯣ ꯀ ꯍꯥꯏꯔꯒ ꯃꯁꯤ ꯍꯦꯛꯇ ꯌꯥꯕ ꯅꯠꯇꯦ ꯍꯥꯏꯕꯀꯣ꯫ ꯃꯥꯒꯤ ꯃꯅꯨꯡꯗ ꯑꯩꯈꯣꯏꯒꯤ ꯂꯩꯔꯤꯕ ꯑꯥꯠꯃꯥꯁꯦ ꯁꯤꯁꯤꯅꯅꯤ ꯍꯥꯏꯔꯛꯀꯅꯦꯕ ꯅꯉꯣꯟꯗ ꯅꯪꯒꯤ ꯃꯇꯝꯗꯨ ꯌꯧꯔꯛꯑꯕ ꯀꯥꯟꯗꯨꯗ ꯀꯣ ꯑꯩꯗꯤ ꯃꯤ ꯑꯃꯅ ꯃꯤ ꯑꯃꯗ ꯁꯤꯒꯤ ꯂꯝꯕꯤꯁꯤꯗꯗꯤ ꯅꯪ ꯁꯤꯗ ꯆꯠꯂꯨ ꯀꯥꯏꯅ ꯐꯣꯔꯁ ꯇꯧꯕ ꯑꯗꯨ ꯌꯥꯗꯦ ꯍꯥꯏꯕꯀꯣ꯫ ꯑꯗꯨꯅ ꯃꯁꯤꯒꯤꯁꯤꯗ ꯆꯠꯂꯛꯑꯕ ꯀꯥꯟꯗꯨꯗꯗꯤ ꯅꯪꯅ ꯃꯤ ꯑꯇꯩꯅ ꯀꯃꯥꯏꯅ ꯆꯠꯂꯤ, ꯃꯤꯅ ꯀꯔꯤ ꯇꯧꯔꯤꯌꯦꯁꯦ ꯃꯁꯤꯗ ꯌꯥꯝ ꯀꯟꯅ ꯐꯣꯀꯁ ꯇꯧꯕ ꯅꯠꯇꯕ, ꯑꯩꯈꯣꯏꯒꯤ ꯃꯅꯨꯡꯒꯤ ꯑꯥꯠꯃꯥꯁꯤꯅ ꯍꯥꯏꯔꯛꯄ ꯋꯥꯗꯣ ꯑꯗꯨꯗꯨꯒ ꯆꯠꯃꯤꯟꯅꯧ ꯍꯥꯏꯕ ꯀꯣ꯫ ꯀꯩꯒꯤꯅꯣꯒ ꯃꯤꯑꯣꯏꯕ ꯄꯣꯛꯂꯛꯏꯕ ꯈꯨꯗꯤꯡꯃꯛꯁꯦ ꯃꯥꯒꯤ ꯃꯥꯒꯤ ꯂꯝꯕꯤ ꯑꯃꯃꯝ ꯄꯤꯔꯛꯑꯦ꯫ ꯑꯗꯨꯅ ꯂꯝꯕꯤꯁꯦ ꯃꯃꯥ ꯃꯆꯥ ꯏꯕꯥꯅꯤ ꯏꯃꯥꯒ ꯑꯩꯒꯁꯤ ꯑꯣꯏꯔꯁꯨ ꯏꯕꯥꯅꯤꯒꯤ ꯂꯝꯕꯤꯁꯦ ꯈꯔ ꯑꯃꯗꯤ ꯆꯠꯃꯤꯟꯅꯕ ꯌꯥꯕ ꯑꯣꯏꯔꯝꯒꯅꯤ, ꯑꯗꯨꯕꯨ ꯈꯔ ꯑꯃꯗꯤ ꯅꯪꯅ ꯅꯇꯣꯝꯗ ꯆꯠꯀꯗꯕ ꯂꯝꯕꯤ, ꯑꯩꯅ ꯏꯇꯣꯝꯗ ꯆꯠꯀꯗꯕ ꯂꯝꯕꯤ ꯀꯣ ꯁꯨꯃꯥꯏꯅ ꯄꯤꯔꯛꯑꯦꯕ ꯃꯥꯏꯒꯤ꯫ ꯑꯗꯒꯤ ꯃꯥꯅ ꯍꯥꯏꯁꯦ ꯑꯩꯈꯣꯏꯅꯅꯦ ꯑꯩꯈꯣꯏꯒꯤ ꯄꯨꯛꯅꯤꯡꯁꯦ ꯃꯅꯨꯡꯂꯣꯝꯗ ꯑꯣꯏꯅ ꯆꯤꯡꯁꯤꯜꯂꯀꯥꯟꯗ ꯑꯩꯈꯣꯏꯒꯤ ꯃꯉꯥꯜꯁꯦ ꯁꯤꯁꯦ ꯀꯃꯥꯏꯅ ꯉꯥꯜꯍꯟꯒꯅꯤ ꯍꯥꯏꯕꯗꯨꯗ ꯑꯣꯏꯅ ꯐꯣꯀꯁ ꯇꯧꯕ꯫ ꯑꯗꯨ ꯅꯠꯇꯅ ꯃꯤꯉꯣꯟꯗ ꯑꯣꯏꯅ ꯑꯩꯈꯣꯏꯅ ꯁꯤ ꯃꯄꯥꯟ ꯊꯣꯡꯗ ꯑꯣꯏꯅ ꯌꯦꯡꯉꯀꯥꯟꯗ ꯁꯨꯃꯥꯏꯅ ꯃꯩꯁꯦ ꯊꯥꯟꯒꯗꯕꯅꯤ, ꯁꯤ ꯇꯧꯒꯗꯕꯅꯤ ꯍꯥꯏꯕ ꯅꯠꯇꯕ, ꯅꯪ ꯅꯁꯥꯗꯨꯒꯤ ꯃꯩꯗꯣ ꯅꯪꯅ ꯊꯥꯡꯒꯠꯆꯔꯀꯥꯟꯗ ꯅꯪꯅ ꯑꯗꯨꯝ ꯇꯨꯃꯤꯟꯅ ꯐꯝꯕꯗꯗ ꯑꯣꯏꯔꯁꯨꯅꯦ ꯃꯤꯅ ꯑꯗꯨꯒꯤ ꯃꯉꯥꯜꯗꯣ ꯐꯪꯕ ꯉꯝꯒꯅꯤ ꯍꯥꯏꯕ꯫ ꯑꯗꯨꯅ ꯌꯥꯝ ꯀꯟꯅ ꯃꯤꯉꯣꯟꯗ ꯑꯗꯨ ꯇꯧ ꯑꯣꯏꯅ ꯑꯗꯨ ꯍꯥꯏꯕꯒꯤ ꯃꯍꯨꯠꯄꯨꯗꯤ ꯅꯪꯒꯤ ꯃꯅꯨꯡꯒꯤ ꯑꯣꯏꯕꯗꯨꯗ ꯑꯣꯏꯅ ꯐꯣꯀꯁ ꯇꯧꯑꯣꯅ ꯍꯥꯏꯕ꯫ ꯑꯗ ꯃꯥꯅ ꯍꯥꯏꯁꯦ ꯑꯩꯈꯣꯏꯅꯅꯦ ꯑꯩꯈꯣꯏ ꯃꯤꯑꯣꯏꯕꯒꯤ ꯐ꯭ꯌꯨꯆꯔꯁꯦ ꯑꯩꯈꯣꯏꯅ ꯇꯝꯕ ꯉꯝꯗꯦꯕꯀꯣ꯫ ꯀꯩꯒꯤꯅꯣ ꯍꯥꯏꯔꯒ ꯃꯥꯅ ꯍꯥꯏꯁꯦ ꯑꯩꯈꯣꯏꯒꯤ ꯄꯤꯊꯣꯔꯛꯄ ꯑꯩꯈꯣꯏꯒꯤ ꯀꯔꯃꯒꯤ ꯃꯇꯨꯡ ꯏꯟꯅ ꯑꯃꯗꯤ ꯃꯥꯒꯤ ꯌꯥꯠꯂꯒ ꯂꯩꯔꯦꯗꯅ, ꯑꯗꯨꯗꯨꯒ ꯑꯩꯈꯣꯏꯅ ꯍꯧꯖꯤꯛ ꯑꯩꯈꯣꯏꯅ ꯇꯧꯔꯤꯕ ꯑꯩꯈꯣꯏꯒꯤ ꯑꯦꯛꯁꯟꯁꯦ ꯁꯤꯁꯤꯒ ꯑꯅꯤꯁꯦ ꯄꯨꯜꯂꯀꯥꯟꯗꯨꯗ ꯐ꯭ꯌꯨꯆꯔꯁꯦ ꯁꯦꯝꯃꯛꯄꯅꯦꯕ ꯀꯣ꯫ ꯑꯗꯨꯅ ꯐ꯭ꯌꯨꯆꯔꯁꯦ ꯁꯤ ꯑꯣꯏꯒꯅꯤ ꯍꯥꯏꯗꯅ ꯑꯩꯈꯣꯏꯅ ꯌꯥꯝꯅ ꯄ꯭ꯔꯥꯎড ꯑꯣꯏꯅ ꯑꯩꯗꯤ ꯁꯄꯣꯁ ꯏꯁꯥ ꯌꯥꯝ ꯐꯔꯦꯅ ꯈꯜꯂꯣ, ꯑꯩꯗꯤ ꯏꯁꯥ ꯑꯗꯨꯝ ꯐꯅ ꯂꯩꯒꯅꯤ ꯍꯥꯏꯕ ꯌꯥꯗꯦ ꯀꯣ꯫ ꯑꯩ ꯑꯗꯨꯝ ꯏꯅꯥꯛ ꯈꯨꯜꯂꯒ ꯂꯩꯒꯅꯤ ꯍꯥꯏꯕ ꯌꯥꯗꯦ, ꯑꯩ ꯑꯗꯨꯝ ꯂꯥꯏꯔꯅ ꯋꯥꯅ ꯂꯩꯒꯅꯤ ꯍꯥꯏꯕ ꯌꯥꯗꯦ ꯀꯣ꯫ ꯁꯣ ꯑꯩꯈꯣꯏꯅꯁꯨ ꯑꯩꯈꯣꯏꯒꯤ ꯂꯥꯏꯐꯁꯤꯗ ꯁꯤꯒꯤ ꯑꯦꯛꯖꯥꯝꯄꯜꯁꯤꯗ ꯂꯣꯏꯅ ꯎꯔꯦꯗꯅ ꯑꯩꯈꯣꯏꯅ꯫ ꯑꯗꯨꯅ ꯑꯩꯈꯣꯏꯅ ꯐ꯭ꯌꯨꯆꯔꯁꯦ ꯍꯥꯏꯕ ꯉꯝꯗꯦꯕ, ꯀꯩꯒꯤꯅꯣꯒ ꯑꯩꯈꯣꯏꯅ ꯃꯤꯑꯣꯏꯕ ꯑꯣꯏꯅ ꯄꯣꯛꯂꯛꯄ ꯀꯥꯟꯗ ꯃꯥꯒꯤ ꯀꯔꯤꯅꯣꯃ ꯗꯦꯁꯇꯤꯅꯤ ꯑꯃꯗꯤ ꯄꯨꯔꯒ ꯂꯥꯛꯑꯦꯕ꯫ ꯑꯗꯨꯕꯨ ꯗꯦꯁꯇꯤꯅꯤꯗꯣ ꯑꯗꯨ ꯄꯨꯔꯒ ꯂꯥꯛꯑꯒꯁꯨ ꯗꯦꯁꯇꯤꯅꯤꯗꯨ ꯗꯥꯏꯔꯦꯛ ꯑꯣꯏꯒꯅꯤ ꯍꯥꯏꯕ ꯂꯩꯇꯦ꯫ ꯀꯩꯒꯤꯅꯣꯒ ꯅꯪꯅ ꯍꯧꯖꯤꯛꯀꯤ ꯄ꯭ꯔꯖꯦꯟꯁꯤꯗ ꯀꯔꯤ ꯇꯧꯒꯦꯗꯣ ꯑꯗꯨꯗꯨꯒꯤꯁꯨ ꯃꯇꯨꯡ ꯏꯜꯂꯦꯕ ꯀꯣ꯫ ꯑꯗꯨꯅ ꯑꯩꯈꯣꯏꯒꯤ ꯖꯔꯅꯤ ꯑꯣꯐ ꯁꯣꯜꯁꯤꯗ ꯑꯃꯨꯛ ꯂꯥꯛꯑꯕ ꯀꯥꯟꯗꯗꯤ ꯑꯩꯈꯣꯏꯅ ꯁꯤꯒꯤ ꯋꯥꯔꯤꯒ ꯁꯥꯟꯅꯔꯛꯏꯁꯦ ꯁꯤꯅ ꯇꯥꯛꯄꯗꯤ ꯑꯩꯈꯣꯏꯁꯦ ꯁꯤ ꯃꯄꯣꯛ ꯑꯍꯥꯟꯕꯗꯤ ꯑꯣꯏꯗ꯭ꯔꯦꯕꯀꯣ, ꯃꯄꯣꯛꯈꯔ ꯂꯩꯈ꯭ꯔꯦꯕ ꯑꯩꯈꯣꯏꯁꯦ ꯃꯤ ꯑꯣꯏꯅ ꯄꯣꯛꯄ꯫ ꯑꯗꯨꯅ ꯁꯤꯒꯤ ꯖꯔꯅꯤꯁꯤ ꯂꯥꯛꯄꯗꯗꯤ ꯑꯩꯈꯣꯏꯅ ꯃꯤꯑꯣꯏꯕꯅ ꯋꯥꯕ ꯀꯥꯟꯗ ꯑꯩꯈꯣꯏꯅ ꯃꯇꯦꯡ ꯄꯥꯡꯅꯤꯡꯕꯒꯤ ꯄꯣꯛꯂꯛꯄ, ꯑꯗꯨꯒ ꯑꯩꯈꯣꯏꯅ ꯅꯨꯡꯉꯥꯏꯇꯕ ꯄꯣꯛꯂꯛꯄ, ꯃꯤ ꯑꯃꯒꯤ ꯅꯨꯡꯉꯥꯏꯇꯕ ꯀꯥꯟꯗ ꯄꯤ ꯇꯥꯕ ꯉꯝꯕꯀꯣ꯫ ꯁꯤ ꯑꯣꯏꯔꯗꯤ ꯅꯪꯁꯦ
ꯃꯥꯁꯤ ꯀꯃꯥꯏꯅ ꯃꯥꯅ ꯋꯥꯔꯤꯁꯤ ꯀꯃꯥꯏꯅ ꯋꯥꯗꯅꯕ ꯇꯧꯁꯤꯒꯦ ꯍꯥꯏꯅ ꯈꯜꯂꯛꯄꯀꯣ ꯁꯤꯒꯤ ꯃꯤꯅꯤꯡꯗꯤꯅꯦ ꯑꯩꯈꯣꯏ ꯏꯁꯥꯁꯦ ꯀꯅꯥꯅꯣ ꯍꯥꯏꯕꯁꯤ ꯀꯣꯏꯁꯟ ꯇꯧꯕ ꯍꯧꯔꯛꯏꯅꯦꯕ ꯑꯗꯨꯅ ꯃꯥꯅ ꯍꯥꯏꯁꯦ ꯑꯩꯈꯣꯏꯅ ꯃꯤꯑꯣꯏꯕꯒꯤ ꯁꯨꯃꯥꯏꯅ ꯃꯇꯦꯡ ꯄꯥꯡꯕꯒꯤ ꯖꯔꯅꯤꯁꯦ ꯆꯠꯂꯛꯄ ꯁꯦꯕꯥ ꯇꯧꯕꯒꯤ ꯆꯠꯂꯛꯄꯁꯤꯅꯅꯦ ꯍꯦꯟꯅ ꯑꯩꯈꯣꯏꯁꯦ ꯀꯅꯥꯅꯣ ꯍꯥꯏꯕꯗꯣ ꯃꯁꯛ ꯈꯪꯕ ꯉꯝꯃꯛꯀꯅꯦꯕ ꯑꯩꯈꯣꯏ ꯏꯁꯥꯁꯦ ꯑꯗꯨꯅ ꯑꯩꯈꯣꯏꯅꯅꯦ ꯁꯤꯒꯤ ꯃꯄꯣꯛꯁꯤꯒꯤ ꯃꯊꯪꯗ ꯄꯣꯛꯂꯛꯄꯗꯁꯨ ꯁꯤꯒꯤ ꯖꯔꯅꯤꯁꯤꯗ ꯑꯗꯨꯝ ꯆꯠꯂꯛꯀꯅꯤ ꯑꯗꯨꯒ ꯃꯥꯅ ꯍꯥꯏꯁꯦ ꯑꯩꯈꯣꯏ ꯃꯁꯛ ꯈꯪꯕ ꯍꯧꯔꯛꯄ ꯀꯥꯟꯗꯗꯤ ꯈꯪꯅꯤꯡꯕ ꯍꯧꯔꯛꯄ ꯀꯥꯟꯗꯗꯤꯅꯦ ꯑꯩꯈꯣꯏꯁꯦ ꯍꯧꯒꯠꯄ ꯍꯧꯔꯛꯑꯕꯅꯦꯕꯀꯣ ꯃꯣꯏꯅ ꯑꯦꯋꯦꯀꯅꯤꯡ ꯍꯥꯏꯁꯦ ꯍꯧꯒꯠꯄ ꯍꯧꯔꯛꯑꯀꯥꯟꯁꯤꯗꯗꯤꯅꯦ ꯃꯥꯅꯅꯦ ꯍꯦꯟꯅ ꯍꯧꯒꯠꯂꯛꯅꯕꯅꯦ ꯌꯥꯝꯅ ꯂꯥꯏꯐꯀꯤ ꯂꯦꯁꯟꯁꯦ ꯅꯉꯣꯟꯗ ꯌꯥꯝ ꯄꯤꯔꯛꯀꯅꯦꯕ ꯀꯣ ꯑꯗꯨꯅ ꯂꯥꯏꯐ ꯂꯦꯁꯟ ꯍꯥꯏꯁꯤꯗꯤ ꯑꯋꯥꯕꯅꯤꯗꯅ ꯑꯩꯈꯣꯏꯅ ꯀꯨꯟꯇꯤꯒꯤ ꯋꯥꯔꯤꯁꯨ ꯄꯥꯕ ꯀꯥꯟꯗ ꯌꯦꯡꯉꯨꯅꯦ ꯀꯨꯟꯇꯤꯅ ꯍꯥꯏꯗꯣ ꯑꯗꯨꯅ ꯑꯗꯨꯒꯤꯗꯨ ꯍꯦꯟꯅ ꯏꯟꯇꯦꯟꯁ ꯑꯣꯏꯔꯛꯀꯅꯤ ꯍꯥꯏꯕꯀꯣ ꯑꯗꯨꯅ ꯑꯩꯈꯣꯏꯅ ꯂꯝꯕꯤꯁꯦ ꯆꯠꯂꯛꯄ ꯀꯥꯟꯗ ꯉꯁꯥꯏꯒꯤ ꯑꯩꯈꯣꯏꯅ ꯗꯥꯏꯃꯟꯁꯤ ꯂꯪꯕ ꯀꯥꯟꯗ ꯃꯩꯒꯤ ꯄꯤꯕꯗꯣ ꯃꯩ ꯎꯠꯄ ꯍꯥꯏꯒꯗ꯭ꯔꯥ ꯄꯣꯠ ꯑꯃ ꯂꯪꯍꯟꯕ ꯀꯥꯟꯗ ꯑꯗꯨꯃꯥꯏꯅ ꯇꯧꯗꯅ ꯂꯥꯏꯐꯁꯤꯗꯁꯨ ꯑꯩꯈꯣꯏꯗ ꯗꯤꯐ꯭ꯔꯦꯟ ꯁꯤꯅꯥꯔꯤꯑꯣ ꯂꯥꯛꯀꯅꯤ ꯑꯩꯈꯣꯏꯒꯤ ꯀꯩꯅꯣꯁꯦ ꯂꯥꯏꯐꯁꯤ ꯃꯁꯛ ꯈꯪꯍꯟꯕꯁꯤꯗ ꯑꯗꯨꯃꯥꯏꯅ ꯍꯥꯏ ꯑꯗ ꯑꯩꯈꯣꯏꯅꯅꯦ ꯃꯤꯑꯣꯏꯕꯒꯤ ꯃꯄꯣꯛꯁꯦ ꯄꯣꯛꯂꯛꯄ ꯀꯥꯟꯗꯗꯤ ꯃꯌꯥꯝꯁꯦ ꯎꯔꯕꯅꯤꯅꯅꯦ ꯑꯩꯈꯣꯏꯁꯦ ꯗꯤꯖꯥꯏꯔ ꯌꯥꯝꯅ ꯂꯩꯔꯀꯥꯟꯗ ꯃꯊꯪ ꯑꯎꯕꯁꯦ ꯑꯩꯈꯣꯏ ꯄꯥꯝꯃꯛꯑꯦꯕ ꯍꯥꯏꯗꯤ ꯑꯩꯈꯣꯏꯅ ꯌꯨꯝ ꯁꯄꯣꯁ ꯌꯨꯝ ꯂꯥꯏꯔꯅ ꯍꯧꯔꯛꯑꯒꯗꯤ ꯌꯨꯝ ꯐꯖꯕꯗ ꯂꯩꯕꯁꯦ ꯑꯩꯒꯤꯁꯨ ꯌꯨꯝ ꯐꯖꯕꯗ ꯂꯩꯔꯗꯤ ꯅꯨꯡꯉꯥꯏꯅꯤꯗ ꯑꯗꯨꯃꯥꯏꯅ ꯈꯟꯕ ꯑꯗꯒꯤꯗꯤ ꯏꯁꯥ ꯐꯔꯗꯤ ꯅꯨꯡꯉꯥꯏꯅꯤꯗ ꯁꯛ ꯐꯖꯔꯗꯤ ꯅꯨꯡꯉꯥꯏꯅꯤꯗ ꯀꯥꯔ ꯇꯣꯡꯉꯗꯤ ꯅꯨꯡꯉꯥꯏꯅꯤꯗ ꯑꯩꯈꯣꯏꯅ ꯐꯖꯕ ꯃꯦꯇꯤꯔꯤꯌꯦꯜꯒꯤ ꯋꯥꯔꯜꯁꯤꯗ ꯎꯕꯁꯤꯡꯁꯦ ꯁꯤꯁꯦ ꯎꯔꯀꯥꯟꯗ ꯑꯩꯈꯣꯏꯅ ꯃꯁꯤꯒꯤꯁꯦ ꯄꯥꯝꯃꯒ ꯑꯩꯈꯣꯏꯅ ꯃꯗꯣꯝꯗ ꯑꯣꯏꯅ ꯗꯦꯖꯥꯏꯔꯁꯦ ꯄꯨꯔꯒ ꯑꯩꯈꯣꯏꯁꯦ ꯃꯄꯣꯛ ꯈꯨꯗꯤꯡꯒꯤ ꯂꯥꯛꯏꯅꯦ ꯑꯗꯨꯅ ꯃꯥꯅ ꯄꯣꯛꯂꯛꯄꯗ ꯃꯥꯒꯤ ꯗꯦꯖꯥꯏꯔꯗꯨ ꯄꯨꯔꯀꯥꯟꯗꯨꯗ ꯑꯗꯨꯒꯤ ꯂꯝꯕꯤꯗꯨꯗ ꯆꯠꯄꯒꯤ ꯏꯔꯒ ꯂꯥꯛꯏꯅꯦꯕ ꯑꯗꯨꯅ ꯃꯄꯣꯛꯁꯤꯗ ꯑꯗꯨꯝ ꯗꯦꯖꯥꯏꯔꯁꯦ ꯄꯨꯔꯒ ꯂꯥꯛꯄ ꯑꯗꯨꯅ ꯁ꯭ꯄꯤꯔꯤꯆꯨꯋꯦꯜꯂꯤ ꯏꯚꯣꯜꯚ ꯑꯣꯏꯔꯛꯑꯀꯥꯟꯗ ꯑꯃꯨꯛ ꯁ꯭ꯄꯤꯔꯤꯆꯨꯋꯦꯂꯤꯇꯤꯒꯤ ꯗꯤꯖꯥꯏꯔ ꯑꯃꯨꯛ ꯂꯥꯛꯑꯦꯕ ꯁꯤꯗꯤ ꯀꯃꯥꯏꯅ ꯇꯧꯔꯤꯅꯣ ꯑꯗꯨ ꯀꯩꯅꯣ ꯗꯦꯖꯥꯏꯔꯗꯤ ꯑꯗꯨꯝ ꯂꯩꯕ ꯑꯗꯨꯒ ꯃꯥꯒꯤ ꯗꯦꯖꯥꯏꯔꯗ ꯍꯣꯡꯉꯛꯄ ꯑꯗꯨꯅ ꯑꯩꯈꯣꯏꯅ ꯁ꯭ꯄꯤꯔꯤꯆꯨꯋꯦꯂꯤꯇꯤꯒꯤ ꯂꯝꯕꯤꯗ ꯂꯥꯛꯑꯁꯨ ꯑꯩꯈꯣꯏꯁꯦ ꯁ꯭ꯄꯤꯔꯤꯆꯨꯋꯦꯂꯤꯇꯤꯒꯤ ꯃꯅꯨꯡꯁꯤꯗ ꯑꯩꯈꯣꯏꯅ ꯗꯦꯖꯥꯏꯔꯁꯦ ꯑꯃꯨꯛ ꯂꯩꯌꯦꯕ ꯑꯩꯈꯣꯏꯁꯦ ꯍꯧꯖꯤꯛ ꯌꯦꯡꯉꯨꯅꯦ ꯂꯥꯏꯔꯤꯛꯁꯦ ꯑꯗꯨ ꯄꯥꯁꯤ ꯑꯗꯨ ꯈꯪꯅꯤꯡꯉꯤꯀꯃꯥꯏꯅ ꯇꯧꯖꯥꯠꯅꯣ ꯁꯣꯜꯁꯤꯅ ꯃꯤ ꯕꯣꯗꯤꯗꯩ ꯊꯥꯗꯣꯛꯄ ꯀꯃꯥꯏꯅ ꯇꯧꯏ ꯀꯥꯏꯅ ꯑꯩꯈꯣꯏꯅꯒ ꯁꯨꯝ ꯈꯪꯅꯤꯡꯕ ꯍꯦꯟꯒꯠꯂꯛꯏꯁꯦ ꯑꯗꯒꯤ ꯃꯥꯅ ꯁꯤꯗꯩꯁꯦ ꯒ꯭ꯔꯍ ꯃꯌꯥꯝ ꯇꯧꯔꯀꯥꯟꯗ ꯃꯣꯏꯅ ꯍꯣꯔꯣꯁꯀꯣꯞ ꯀꯥꯏꯅ ꯇꯧꯔꯤꯁꯤꯅ ꯀꯩꯅꯣ ꯀꯥꯏꯅ ꯑꯩꯈꯣꯏꯅ ꯈꯪꯅꯤꯡꯗꯅ ꯑꯦꯁꯇ꯭ꯔꯣꯂꯣꯖꯤꯒ ꯇꯝꯃꯤꯁꯦ ꯑꯗꯨꯅ ꯁꯨꯃꯥꯏꯅ ꯇꯧꯗꯅ ꯃꯥꯒꯤ ꯗꯦꯖꯥꯏꯔꯁꯤꯗꯤ ꯑꯗꯨꯝ ꯃꯥ ꯂꯩꯔꯛꯀꯅꯦꯕ ꯑꯗꯒꯤ ꯃꯟꯇ꯭ꯔ ꯆꯥꯟꯇꯤꯡ ꯇꯧꯔꯤꯁꯤꯅ ꯃꯣꯏꯁꯦ ꯀꯃꯥꯏꯅ ꯇꯧꯔꯤꯖꯥꯠꯅꯣ ꯃꯣꯏꯅ ꯌꯥꯝ ꯀꯨꯏꯅ ꯆꯥꯟ ꯇꯧꯔꯤꯁꯤꯅ ꯔꯥꯎꯟ ꯀꯌꯥ ꯇꯧꯔꯤꯅꯣ ꯀꯥꯏꯅ ꯇꯧꯔꯤ ꯁꯤꯁꯤꯁꯨ ꯗꯦꯖꯥꯏꯔꯅꯦꯕꯀꯣ ꯑꯗꯨꯅ ꯁꯣꯝ ꯅꯥꯀꯟꯗ ꯑꯃꯨꯛ ꯗꯦꯖꯥꯏꯔꯁꯦ ꯑꯃꯨꯛ ꯑꯣꯜꯂꯛꯑꯦ ꯑꯗꯒꯤ ꯃꯥꯅ ꯍꯥꯏꯁꯦ ꯌꯥꯝ ꯑꯩꯈꯣꯏꯗ ꯀꯩꯅꯣ ꯇꯧꯋꯦ ꯑꯍꯥꯟꯕꯗ ꯑꯩꯅ ꯃꯤꯁꯦ ꯌꯥꯝ ꯗꯦꯖꯥꯏꯔ ꯂꯩꯔꯗꯤ ꯑꯩꯈꯣꯏꯁꯦ ꯗꯦꯖꯥꯏꯔ ꯂꯩꯃꯟꯗꯅ ꯃꯗꯨ ꯐꯠꯇꯦ ꯀꯥꯏꯅ ꯑꯩꯅ ꯈꯜꯂꯝꯃꯦꯕ ꯃꯥ ꯍꯥꯏꯁꯦ ꯂꯥꯏꯐꯁꯦ ꯑꯩꯈꯣꯏꯅ ꯍꯤꯡꯕꯒꯤ ꯀꯩꯅꯣꯁꯦ ꯍꯤꯡꯕꯒꯤ ꯃꯍꯥꯎ ꯍꯥꯏꯒꯗ꯭ꯔꯥ ꯍꯤꯡꯅꯤꯡꯕꯒꯤꯁꯦ ꯂꯩꯒꯦ ꯍꯥꯏꯔꯗꯤ ꯗꯦꯖꯥꯏꯔꯁꯦ ꯗꯦꯖꯥꯏꯔ ꯂꯩꯔꯛꯇ꯭ꯔꯗꯤ ꯍꯤꯡꯅꯤꯡꯕ ꯄꯣꯛꯂꯛꯇꯦ ꯆꯨꯝꯃꯦꯀꯣ ꯑꯩꯈꯣꯏꯅ ꯗꯦꯖꯥꯏꯔꯁ ꯂꯩꯔꯤꯈꯩꯗꯤ ꯑꯁ ꯑꯩ ꯑꯗꯨ ꯇꯧꯒꯦꯅ ꯑꯩꯈꯣꯏ ꯏꯃꯥ ꯏꯕꯥꯅꯤ ꯍꯧꯖꯤꯛ ꯇꯧꯔꯤꯁꯦ ꯑꯩꯈꯣꯏ ꯇ꯭ꯔꯤꯊꯗꯁ ꯑꯗꯨꯗ ꯆꯠꯁꯤ ꯑꯩꯈꯣꯏ ꯇꯤꯔꯨꯄꯇꯤꯒꯤꯗ ꯆꯠꯂꯨꯁꯤ ꯑꯗꯒꯤ ꯕ꯭ꯔꯤꯟꯗꯥꯕꯟꯗ ꯆꯠꯁꯤ ꯑꯗꯒꯤ ꯒꯪꯒꯥꯗ ꯏꯔꯨꯞꯆꯒꯦ ꯀꯥꯏꯅꯒ ꯑꯗꯨꯃꯥꯏꯅ ꯀꯩꯅꯣꯗ ꯈꯜꯂꯤꯁꯦ ꯃꯌꯥꯄꯨꯔꯗ ꯑꯃꯨꯛ ꯆꯠꯀꯦ ꯑꯗꯒꯤ ꯃꯣꯏꯅ ꯍꯧꯖꯤꯛ ꯁꯨꯝ ꯄꯥꯔꯛꯑꯕꯅꯤꯅ ꯃꯗꯨꯒꯤ ꯁꯇꯤꯅ ꯃꯥꯒꯤ ꯀꯩꯅꯣ ꯁꯤꯕꯁꯤꯅ ꯁꯇꯤꯒꯤ ꯕꯣꯗꯤꯁꯦ
ꯄꯨꯕ ꯆꯠꯄꯗꯨꯗ ꯀꯩꯅꯣꯒꯤ ꯃꯥꯏ ꯕꯣꯗꯤꯁꯦ ꯃꯥꯡꯍꯟꯈꯤꯕꯅꯦꯕ ꯆꯛꯔ ꯇꯧꯔꯒ ꯃꯥꯏ ꯕꯣꯗꯤ ꯄꯥꯔꯠ ꯇꯥꯕꯁꯤꯡꯁꯦ ꯁꯛꯇꯤ ꯄꯤꯠ ꯀꯧꯋꯦ ꯑꯗꯨ ꯃꯌꯥꯝꯒꯤ ꯃꯐꯝꯗꯨꯗ ꯆꯠꯀꯦ ꯀꯥꯏꯅ ꯑꯩꯈꯣꯏꯅ ꯁꯤꯗ ꯁꯤꯁꯨ ꯗꯤꯖꯥꯏꯔꯅꯤꯗꯅ ꯑꯗꯨꯅ ꯃꯥꯅ ꯍꯥꯏꯗꯣ ꯗꯦꯖꯥꯏꯔꯗꯨ ꯂꯩꯔꯤꯈꯩꯗꯤꯅꯦ ꯃꯥꯅ ꯀꯩꯅꯣ ꯇꯧꯋꯦꯕ ꯅꯪꯒꯤ ꯊꯤꯡꯅꯤꯡꯕ ꯅꯪꯒꯤ ꯊꯤꯡꯕꯒꯤ ꯀꯩꯅꯣꯅꯦꯕ ꯄꯣꯠꯆꯥꯛ ꯑꯃ ꯑꯣꯏ ꯍꯥꯏꯕ ꯑꯗꯨꯅꯤꯗ ꯑꯗꯨꯅ ꯏꯃꯥꯗꯤ ꯀꯔꯤ ꯗꯦꯖꯥꯏꯔ ꯂꯩꯕꯤꯔꯤ ꯍꯧꯖꯤꯛꯇꯤ ꯀꯩꯅꯣꯒꯤꯗꯤ ꯍꯥꯏꯕꯤꯔꯤꯗꯅ ꯑꯩꯈꯣꯏꯅ ꯇꯤꯔꯨꯄꯇꯤ ꯆꯠꯄ ꯈꯣꯠꯄꯒꯤꯗꯤ ꯍꯥꯏꯅ ꯑꯗꯣ ꯏꯃꯥꯅ ꯍꯧꯖꯤꯛꯁꯦ ꯈꯟꯖꯕꯗꯅꯦ ꯑꯩ ꯁꯤꯃ ꯇꯧꯅꯤꯡꯉꯤ ꯁꯤ ꯇꯧꯒꯦꯅ ꯈꯟꯕꯁꯦ ꯀꯔꯤ ꯈꯜꯂꯤ ꯑꯩꯁꯦ ꯋꯥꯈꯜꯁꯦ ꯈꯔ ꯄꯖꯜ ꯑꯣꯏꯌꯦ ꯑꯩ ꯀꯔꯤꯝꯇ ꯈꯟꯗꯕꯗꯧꯅꯅꯦ ꯋꯥꯁꯨ ꯋꯥꯗꯕꯗꯧꯅ ꯑꯩꯅ ꯏꯇꯣꯝꯇ ꯁꯨꯝ ꯍꯟꯅ ꯑꯃꯨꯛ ꯌꯦꯡꯕ ꯀꯔꯤ ꯇꯧꯔꯤꯅꯣ ꯑꯩꯁꯦ ꯑꯩ ꯂꯥꯏꯔꯤꯛꯁꯨ ꯏꯗꯦ ꯀꯣ ꯑꯗꯒꯤ ꯂꯥꯏꯔꯤꯛ ꯏꯔꯒꯁꯨ ꯐꯣꯟꯗꯣ ꯇꯧꯔꯤꯗꯣ ꯌꯥꯝꯅ ꯀꯩ ꯍꯥꯏꯅꯤ ꯊꯣꯡꯅꯤꯡꯉꯒꯁꯨ ꯊꯣꯡꯕ ꯍꯦꯛ ꯐꯪꯗꯦꯕ ꯑꯩꯅ ꯆꯠꯇ꯭ꯔꯗꯤ ꯍꯦꯛ ꯌꯥꯗꯦ ꯑꯗꯨꯒꯨꯝꯕ ꯃꯌꯥꯝꯁꯤꯅ ꯑꯗꯨꯒꯨꯝꯕꯗꯨꯁꯨ ꯄꯥꯝꯕꯁꯦ ꯀꯔꯤꯕꯨ ꯇꯧꯔꯨꯕꯗ ꯑꯩꯅ ꯍꯦꯛ ꯈꯟꯗꯣꯛꯄ ꯑꯗꯨꯃꯥꯏꯅ ꯇꯧꯋꯦ ꯑꯗꯣ ꯍꯧꯖꯤꯛ ꯑꯩꯅ ꯅꯨꯡꯇꯤꯒꯤ ꯑꯩꯅ ꯀꯩꯅꯣꯁꯤꯗ ꯌꯥꯄꯥꯗꯤꯁꯤꯗ ꯑꯩꯅ ꯁꯤꯅ ꯇꯧꯔꯝꯕ ꯁꯤꯁꯨ ꯈꯨꯗꯛꯇ ꯏꯕꯨꯡꯉꯣꯅ ꯑꯃꯨꯛ ꯂꯧꯊꯣꯛꯄꯤꯔꯦꯗꯣ ꯑꯩꯉꯣꯟꯗꯒꯤ ꯏꯕꯨꯡꯉꯣꯒꯤ ꯀꯥꯡꯁꯤ ꯃꯈꯣꯟꯁꯦ ꯇꯥꯗ꯭ꯔꯦꯕ ꯑꯩ ꯁꯤꯗꯗꯤ ꯁꯨꯡꯇꯥ ꯇꯥꯗ꯭ꯔꯦ ꯑꯗꯒꯤ ꯑꯗꯨꯃꯥꯏꯅ ꯇꯥꯗ꯭ꯔꯒꯁꯨ ꯃꯥꯏ ꯀꯥꯡꯁꯤ ꯃꯈꯣꯟꯗꯨꯗꯤ ꯑꯩꯕꯨ ꯌꯥꯝ ꯇꯥꯅꯤꯡꯕ ꯑꯩꯅ ꯌꯥꯝ ꯇꯥꯖꯅꯤꯡꯕ ꯑꯣꯏꯕ ꯑꯗꯨꯅ ꯄꯨꯡ 5 ꯅꯪꯅꯕ ꯑꯩ ꯀꯩꯅꯣ ꯑꯍꯥꯟꯕꯗ ꯑꯩ ꯏꯔꯨꯖꯔꯝꯃꯦꯕ 5 ꯅꯪꯅꯕ ꯑꯗꯩ ꯀꯣꯟꯅꯪꯗꯕꯨꯗꯤ ꯑꯩꯅ ꯏꯔꯨꯖꯕꯗ ꯃꯃ ꯀꯩꯝ ꯃꯥꯡꯗꯦ ꯑꯩ ꯕꯤꯕꯨꯔꯥꯅꯤꯒꯤ ꯃꯥꯒꯤ ꯁ꯭ꯀꯨꯜ ꯀꯩꯗ ꯄꯩꯁꯥ ꯄꯤꯕ ꯈꯣꯠꯄ ꯑꯩꯒꯤ ꯊꯕꯛ ꯑꯗꯨꯝ ꯂꯩꯌꯦꯕ ꯉꯥꯏꯍꯥꯛꯇꯪꯗꯨꯗ ꯑꯗꯩ ꯉꯁꯤꯁꯨ ꯂꯥꯏ ꯈꯨꯔꯝꯃꯒ ꯃꯣꯏ ꯇꯦꯝꯄꯜ ꯑꯃ ꯇꯣꯉꯥꯟꯅ ꯍꯥꯞꯄꯤꯔꯝꯕꯅꯤꯅ ꯌꯥꯝ ꯅꯨꯡꯉꯥꯏꯌꯦꯕ ꯃꯥꯒꯤꯁꯦ ꯇꯦꯝꯄꯜꯁꯤꯗ ꯂꯥꯏ ꯑꯍꯥꯟꯕ ꯕꯔꯊꯤ ꯑꯃ ꯀꯠꯄꯁꯦ ꯑꯩꯅ ꯀꯠꯆꯩꯌꯦꯕ ꯑꯗꯨꯒ ꯑꯩꯅ ꯌꯨꯝꯒꯤ ꯂꯥꯏꯒꯗꯨ ꯂꯣꯏꯅ ꯅꯤꯡꯁꯪꯉꯦ ꯑꯩ ꯃꯥꯏꯟꯗ ꯑꯗꯨꯒ ꯑꯩꯅ ꯈꯣꯏꯔꯝꯃꯦ ꯑꯗꯨꯃꯥꯏꯅ ꯇꯧꯔꯀꯥꯟꯗ ꯇꯧꯕ ꯑꯗꯨꯅ ꯑꯩ ꯍꯧꯖꯤꯛꯇꯅꯦ ꯑꯩ ꯁꯤꯃ ꯄꯥꯝꯃꯤ ꯁꯤꯃ ꯄꯥꯝꯗꯦ ꯍꯥꯏꯕꯁꯦ ꯑꯩ ꯈꯟꯗꯣꯛꯄꯁꯨ ꯉꯝꯗꯦꯕ ꯑꯩ ꯏꯃꯥꯟ ꯃꯥꯟꯅꯕ ꯍꯥꯏꯗꯤ ꯑꯩ ꯑꯗꯨꯝ ꯋꯥꯠꯇꯦ ꯀꯅꯥꯒꯤꯅꯣ ꯑꯩꯅ ꯌꯥꯝ ꯋꯥꯠꯇꯅꯒ ꯊꯥꯏꯅ ꯑꯁ ꯌꯥꯝ ꯋꯥꯔꯝꯃꯦꯕ ꯑꯩꯁꯦ ꯋꯥꯈꯜꯁꯦ ꯑꯗꯣ ꯑꯩꯅ ꯀꯔꯤꯝꯇ ꯋꯥꯈꯤꯗ꯭ꯔꯦꯕ ꯍꯧꯖꯤꯛꯁꯦ ꯀꯔꯤꯕꯨ ꯇꯧꯔꯨꯕꯅꯣ ꯍꯥꯏꯅ ꯑꯗꯨꯃꯥꯏꯅ ꯇꯧꯔꯒ ꯁꯨꯝ ꯑꯄꯦꯟꯕꯒꯨꯝꯕꯗꯤ ꯈꯔ ꯇꯧꯏꯀꯣ ꯑꯗꯨꯝ ꯅꯣꯏꯒꯤ ꯋꯥꯗꯨ ꯀꯃꯥꯏꯅ ꯇꯧꯔꯦ ꯅꯣꯏ ꯄꯣꯠ ꯆꯩꯒ ꯌꯦꯟꯅꯕꯗꯒ ꯈꯠꯅ ꯆꯩꯅꯕꯒ ꯇꯧꯕ꯭ꯔꯥ ꯀꯔꯤ ꯇꯧꯏ ꯀꯥꯏꯅ ꯑꯩꯅ ꯋꯥꯏꯑꯦꯕ ꯋꯥꯈꯜꯗ ꯉꯥꯏꯍꯥꯛ ꯑꯗꯨꯒꯤ ꯇꯥꯅꯤꯡꯕꯒꯤ ꯄꯣꯛꯑꯦꯕ ꯑꯩꯉꯣꯟꯗ ꯃꯐꯝ ꯆꯥꯅ ꯊꯝꯕꯗꯣ ꯑꯗꯨꯅꯤꯗ ꯑꯗꯨꯃꯥꯏꯅ ꯑꯩ ꯀꯩꯁꯨ ꯊꯣꯏꯗꯣꯛꯅ ꯋꯥꯈꯜꯗꯒ ꯂꯨꯝꯊꯗꯅꯒ ꯊꯥꯏꯅ ꯑꯩꯅ ꯀꯞꯇꯅ ꯑꯍꯤꯡꯗꯒ ꯃꯤꯠꯀ ꯄꯣꯝꯗꯅꯒ ꯇꯧꯕꯗꯒꯤ ꯄꯔꯥꯗꯨꯗꯤ ꯂꯧꯊꯣꯛꯄꯤꯈ꯭ꯔꯦ ꯃꯣꯏ ꯑꯩꯉꯣꯟꯗꯒꯤ ꯌꯥꯝ ꯐꯖꯅ ꯂꯧꯊꯣꯛꯄꯤꯔꯦ ꯃꯈꯥ ꯇꯥꯅ ꯑꯃꯨꯛ ꯍꯥꯏꯖꯔꯛꯀꯦꯀꯣ ꯍꯣꯏ ꯑꯗ ꯃꯥꯅ ꯍꯥꯏꯁꯦ ꯁꯣꯜꯁꯤꯅꯅꯦ ꯃꯥꯒꯤ ꯗꯤꯖꯥꯏꯔꯁꯦ ꯑꯗꯨꯒꯤ ꯂꯩꯕꯁꯦ ꯁꯤꯐꯥꯎꯗꯤ ꯃꯥꯅ ꯑꯗꯨꯝ ꯄꯨꯒꯅꯦꯕ ꯃꯄꯣꯛꯁꯦ ꯀꯣ ꯍꯥꯏꯗꯤ ꯃꯥꯅ ꯍꯥꯏꯁꯦ ꯃꯄꯣꯛꯁꯤꯗꯩꯁꯤꯗꯅꯦ ꯃꯥꯅ ꯗꯤꯖꯥꯏꯔ ꯂꯩꯕꯁꯤꯡꯁꯦ ꯅꯪꯅ ꯗꯤꯖꯥꯏꯔꯁꯦ ꯂꯩꯔꯤꯉꯩꯗ ꯅꯪ ꯑꯗꯨꯝ ꯗꯤꯖꯥꯏꯔꯁꯤ ꯇꯥꯟꯅꯅꯕ ꯑꯗꯨꯝ ꯆꯠꯇꯣꯏꯅꯦꯕ ꯑꯍꯥꯟꯕꯗ ꯅꯪꯅ ꯍꯧꯖꯤꯛꯁꯨ ꯑꯗꯨꯝ ꯑꯗꯒꯤ ꯃꯦꯇꯤꯔꯤꯌꯦꯜ ꯑꯦꯟ ꯁ꯭ꯄꯤꯔꯤꯆꯨꯋꯦꯜ ꯑꯅꯤꯃꯛꯁꯤ ꯑꯗꯨꯝ ꯄꯥꯔꯒ ꯗꯤꯖꯥꯏꯔ ꯂꯩꯕ ꯌꯥꯏꯀꯣ ꯂꯥꯏꯁꯨ ꯅꯤꯡꯕ ꯃꯦꯇꯤꯔꯤꯌꯦꯜꯒꯤ ꯄꯣꯠꯁꯨ ꯑꯗꯨꯝ ꯐꯪꯕꯒꯤ ꯑꯗꯨꯒ ꯃꯄꯣꯛꯁꯦ ꯁꯨꯝ ꯇꯧꯔꯀꯥꯟꯗꯅꯦ ꯃꯥꯒꯤ ꯗꯤꯖꯥꯏꯔꯁꯦ ꯁꯨꯝ ꯇꯞꯅ ꯃꯥꯡꯉꯛꯀꯅꯦꯕ ꯑꯗꯨꯒꯤ ꯗꯤꯖꯥꯏꯔꯁꯦ ꯂꯩꯔꯛꯇ꯭ꯔꯕ ꯀꯥꯟꯗꯨꯗꯗꯤ ꯂꯥꯏꯒꯤ ꯃꯐꯝꯒꯤꯗ ꯂꯥꯏꯒꯤ ꯈꯨꯌꯥꯗ ꯂꯩꯕꯒꯤ ꯑꯗꯨꯒꯤ ꯃꯇꯥꯡ ꯑꯃ ꯂꯥꯛꯀꯅꯤ ꯍꯥꯏꯕꯀꯣ ꯑꯗꯒꯤꯗꯤꯅꯦ ꯂꯥꯁꯇꯅꯦ ꯃꯣꯏꯅ ꯂꯥꯁꯀꯤ ꯃꯄꯣꯛ ꯍꯥꯏꯅ ꯍꯥꯏꯔꯤꯁꯦ ꯁꯤꯗꯩꯁꯤꯗꯅ ꯀꯔꯤ ꯑꯣꯏꯒꯦꯗꯅꯦ ꯃꯁꯤꯒꯤ ꯃꯄꯣꯛꯁꯤꯗꯗꯤꯅꯦ
ꯃꯁꯤꯒꯤ ꯃꯄꯣꯛꯁꯤꯗꯗꯤꯅꯦ ꯑꯩꯗꯤ ꯀꯩꯝꯇ ꯄꯥꯝꯖꯗ꯭ꯔꯦ ꯑꯩ ꯀꯩꯝꯇ ꯃꯦꯇꯤꯔꯤꯌꯦꯜ ꯋꯥꯔꯜꯗ ꯂꯩꯕꯁꯤꯁꯨ ꯄꯥꯝꯖꯗ꯭ꯔꯦ ꯁ꯭ꯄꯤꯔꯤꯆꯨꯋꯦꯜꯒꯤ ꯑꯗꯨꯁꯤꯁꯨ ꯄꯥꯝꯖꯗ꯭ꯔꯦ ꯑꯩ ꯂꯥꯏꯒꯤ ꯃꯅꯥꯛꯇ ꯂꯩꯖꯔꯒꯦ ꯂꯥꯏꯒ ꯇꯤꯟꯖꯔꯒ ꯂꯩꯖꯔꯒꯦꯅ ꯑꯗꯨꯒꯤ ꯈꯜꯂꯛꯀꯅꯦꯕ ꯑꯗꯨꯒꯤ ꯈꯟꯕ ꯃꯄꯣꯛꯇꯣ ꯑꯗꯨꯗꯩꯗꯨꯗ ꯃꯄꯣꯛꯇꯣ ꯂꯥꯁ ꯑꯣꯏꯕ ꯌꯥꯏ ꯍꯥꯏꯕ ꯀꯣ ꯗ ꯃꯥꯅ ꯑꯃꯨꯛ ꯑꯩꯈꯣꯏꯅ ꯉꯁꯤꯐꯥꯎ ꯇꯥꯟꯅꯔꯛꯄꯁꯤꯗ ꯑꯩꯈꯣꯏꯅ ꯁꯝꯃꯔꯥꯏꯁ ꯇꯧꯔꯕꯗ ꯉꯁꯥꯏꯒꯤ ꯍꯥꯏꯗꯅ ꯑꯩꯈꯣꯏꯁꯦ ꯑꯍꯥꯟꯕ ꯊꯣꯛꯂꯛꯄꯗ ꯂꯥꯏꯒꯤ ꯃꯥꯒꯤ ꯃꯔꯤꯛꯇꯣ ꯃꯩ ꯕꯨꯟꯗꯒꯤ ꯃꯩ ꯃꯔꯤꯛ ꯑꯃ ꯂꯥꯛꯄ ꯑꯗꯨꯃꯥꯏꯅ ꯏꯁꯤꯡ ꯑꯊꯟꯕꯗꯒꯤ ꯏꯁꯤꯡ ꯗ꯭ꯔꯣꯞ ꯑꯃ ꯂꯥꯛꯄ ꯑꯗꯨꯃꯥꯏꯅ ꯂꯥꯛꯄꯅꯦꯕ ꯑꯗꯨꯒꯤ ꯑꯗꯨꯅ ꯃꯥꯅ ꯍꯥꯏꯁꯦ ꯉꯁꯥꯏꯒꯤ ꯃꯔꯤꯛ ꯑꯃꯗꯨꯅ ꯊꯣꯛꯂꯛꯑꯕ ꯀꯥꯟꯗꯨꯗ ꯉꯁꯥꯏꯒꯤ ꯒꯨꯟ ꯑꯍꯨꯝꯗꯣ ꯑꯗꯨ ꯁꯦꯝꯃꯦꯗꯅꯀꯣ ꯁꯠꯋꯥ ꯔꯥꯖꯁ ꯇꯃꯁ ꯑꯗꯨꯒꯤ ꯃꯇꯨꯡꯗ ꯉꯁꯥꯏꯒꯤ ꯄꯥꯟꯆ ꯚꯨꯠꯇꯣ ꯑꯗꯨ ꯁꯦꯝꯃꯦꯗꯅ ꯃꯩ ꯏꯁꯤꯡ ꯑꯗꯒꯤ ꯂꯩꯕꯥꯛ ꯑꯇꯤꯌꯥ ꯅꯨꯡꯁꯤꯠ ꯀꯣ ꯑꯗꯨ ꯁꯦꯝꯃꯕ ꯃꯇꯨꯡꯗꯨꯗ ꯃꯥꯒꯤ ꯒꯨꯟꯗꯣ ꯑꯗꯨ ꯆꯦꯜꯂꯀꯥꯟꯗꯨꯗ ꯑꯩꯈꯣꯏꯅ ꯍꯧꯔꯛꯏꯁꯦ ꯅꯨꯡꯗꯒꯤ ꯍꯧꯔꯛꯑꯦꯗꯅꯀꯣ ꯑꯗꯩ ꯅꯨꯡꯗꯒꯤ ꯍꯧꯔꯛꯑꯀꯥꯟꯗꯨꯗ ꯃꯥꯅ ꯄ꯭ꯂꯥꯟꯠꯀꯤ ꯀꯤꯡꯗꯝꯗ ꯂꯥꯛꯑꯦꯀꯣ ꯃꯅꯥ ꯃꯁꯤꯡ ꯎꯄꯥꯟ ꯋꯥꯄꯥꯟ ꯑꯗꯨꯒꯤ ꯃꯇꯨꯡꯗ ꯑꯦꯅꯤꯃꯦꯜ ꯀꯤꯡꯗꯝꯗ ꯂꯥꯛꯑꯦꯕ ꯑꯗ ꯃꯥ ꯍꯥꯏꯁꯦ ꯀꯔꯃꯁꯦ ꯃꯗꯨꯒꯤ ꯃꯇꯝꯗꯨꯗꯅꯦ ꯃꯥꯒꯤ ꯁꯣꯜ ꯃꯥꯒꯤ ꯃꯔꯤꯛ ꯑꯣꯏꯔꯤꯕ ꯁꯣꯜꯁꯦ ꯁꯤꯁꯤꯒꯤ ꯑꯦꯅꯔꯖꯤꯗꯣ ꯑꯗꯨꯗꯨꯅꯅꯦ ꯃꯥꯏ ꯀꯔꯃꯁꯦ ꯑꯦꯅꯤꯃꯦꯜ ꯀꯤꯡꯗꯝꯗꯒꯤ ꯍꯧꯔꯛꯑꯦꯕ ꯀꯣ ꯑꯦꯅꯤꯃꯦꯜ ꯑꯣꯏꯕ ꯃꯄꯣꯛꯇꯨꯗꯒꯤ ꯍꯧꯔꯛꯑꯦꯕ ꯑꯗ ꯃꯥꯅ ꯍꯥꯏꯁꯦ ꯑꯩꯈꯣꯏꯅꯅꯦ ꯁꯤꯁꯦ ꯑꯩꯈꯣꯏꯒꯤ ꯃꯔꯤꯛ ꯑꯃ ꯑꯩꯈꯣꯏꯒꯤ ꯁꯣꯜ एनर्जी याउरीसिदने अखोई से करी ओइरमगे हाइबगिने मेमोरी से इम्प्रिंट से तुम लई हाइबा को अखोई ने मी ओइना पोको मपोक से दने मा मान हाई से मी ओइना पोको मपोक से सी से चामग निपान केनो लाइफ टाइम लई हाइ अखोई ना पोको मवोन मपोक मपोक से ita man hai se last ki ne nipan lifetime nipan se sidai sidang sai ki hogar le eba ko chama di do magi ignorance de leiba aduga last ki nipan lak se si pok akanda magi purification adagi si spirituality adu du tawra ba kandu da ma keno tawre eba awakening phase tu da du leide e haba ko aduna mai mana ahambagi asagi mapok chama se sidai sidadi mana ahambadadi akoi se animal kingdom dagi lakpanina akoi se animal gi point ba wakhan lon haibadi only hingba chaba macha pokpa adagi adum lomda tauba adagi sum mai kok se sum singkalakpa chawkhalakpa emotion si na asingba oirakpa adagi discipline leirakpa adagi ma buddhi sizinaba leirakpa adagi compassionate oirakpa smain tora mai quality se sum man henkalakadoine ba mapok dingi my experience helaba matungda aduna akoina life sida akoini awaba thingnaba adagi sigumba mayam se mi mayam different thingnaba sina akoigi desire se oh ai se adumaina tawradi adumaina phadoma le sum khanba sigi se desire se evolve tawre eba ko mana pamba se karino ai se aduga isa se mana hai se akoina nairakanduda phattaba mayam se lokthoaga asenga lehauba adumaina ne akoigi awaba
tangkak pirak pase masise adu nai badune na maina khan bayai ko dagi nang nang asai spirituality di sida lakpa dagi wisdom se wisdom mai de aseng banole se kai no se masi thira ini dana adu duna he na sumangan se pirak ka doine banongon da ko aduna madugi lambi sida lakpa da dum nangon da takpina ba mi se dum lakane ba nangi soul sigi status nang na puri ba vibration dugi matungi nang na thingna gada ba mi se dum nangi lambi pi lakane ba Edi mana haise akoina hamba dadi miyoi base kano irakanda akoina ne magi evolution sida yamna sensitive oira aba matung dudane awareness se lakane ba awareness se la aba matung duda nang sagi khangning ba khotning ba se hinkala kanda da wisdom lom da lakane ba aduga adu mind tawra kanda nangi evolution se mind tawre haba ko adoiti akoina sensitive oiba haise imana su dum ngai da mi amana kanom haibe dana sada akoi sensitive oiba duna bu kapini dana natra sensitive oidara di kaino mana haise kaino dagi mana wari se karino haibsi masi phawba ngamde dana adu sensitive se oira kanda di awareness se ti hele eba Aidi o mana masi saure masi mana pami sina sini aina pami sina sini aina khalli sina sini adagi maigi pibam sisi tawrakadore na adugi awareness se sila edana ko akoina observe tawbase helakpa adoi taradi akoina masidai sida ngasagi wisdom gi lambi sida wisdom haibadi ngasagi achumba knowledge sina kaino haibase masigi lambi se muthirakpa adu mind tawraga magi lambi se sine ma phajanta ma haise yam phajari ma nang kai khale Baby man haise akoina wisdom se achumba knowledge se phangaba kanda di akoina dharma haibase karino achumba haibase na karino karma athabasina karino karma phatabasina karino haibase masakang abakanda di o adudi aise karma aphaba tawrage na maina khalakpa adugi stage to la ane bako adugu man haise miyoibada mateng pangba miyoibada afaba tauba charity tauba se sigi afaba karma se sisu karma ne ko adaida man haise hꯧꯖꯤꯛꯀꯤ afaba karma se tauba tauraga sunang se mapok ama purlakanina aduna akoina mana haise afaba karma da tauragadi nangi karma gi account sida afaba do leirabanina ngasagi moina haido nangi karma gi matungina nangna pokpado adugi qualification do da poge habadi mana haido mayamna asma sintong na masak phajagreda ina kara khunba inging lingbam da poe da haidi ma karma khara phana tawramani kai hainarise sise mai magi tawrubado aduduna dum kana tawba haitare dagi mana mateng pangkhibadagi matungina mai karma do leijarabanina akoigi life ta khangudana masakhangdaba mi amana namonda heng mateng pangbirakpa dagi leidana ko adugumba se dum ubase adugi du mana phaba thabak tawragasu adugi karma do leibanina mapok pokpase side dum pokani haiba ko Tadi adudi mayamna mo hangeba adudi kamain tawba mapuk adum puaga akoy se karma phaba tawrasu dum mapuk kani hai adudi kaim tawdradi kari tare life se siyena mo hangeko karma langzal lano hairadi kaim tawrano haibra karino aina adu mayam se dilaima amada ma se kaino khangdadana adugi gyan tadadana leireba aduna masigi matang sidane mayam sina gyan tadana leibase sidaisida akoina tawba thabak singse
ꯑꯩꯈꯣꯏꯒꯤ ꯑꯣꯏꯅ ꯅꯠꯇꯕ ꯂꯥꯏꯒꯤ ꯃꯈꯥꯗ ꯇꯧꯔꯛꯑꯒꯗꯤ ꯀꯔꯃꯒꯤ ꯀꯩꯅꯣꯁꯤꯗ ꯂꯩꯇꯦꯅ ꯑꯩꯈꯣꯏꯅ ꯍꯥꯟꯅꯁꯨ ꯃꯁꯤꯁꯦ ꯏꯃꯥ ꯑꯩꯈꯣꯏ ꯅꯩꯅꯖꯈ꯭ꯔꯦꯀꯣ ꯑꯗꯨꯗꯅꯦꯕ ꯃꯥꯅ ꯇꯥꯔꯛꯏꯁꯦ ꯑꯗꯨꯗꯤ ꯑꯩꯅ ꯈꯟꯕꯗ ꯏꯃꯥ ꯉꯁꯤꯒꯤꯁꯦ ꯌꯥꯝꯗꯤ ꯅꯨꯡꯉꯥꯏꯔꯤꯕꯨ ꯑꯩꯈꯣꯏꯅ ꯍꯌꯦꯡ ꯑꯃꯨꯛ ꯃꯈꯥ ꯇꯥꯃꯤꯟꯅꯔꯁꯤꯅꯦ ꯑꯗꯣ ꯉꯁꯤꯒꯤꯗꯤ ꯂꯣꯏꯁꯤꯟꯖꯔꯒꯦ ꯑꯗꯨꯒ ꯑꯩꯈꯣꯏꯒꯤ ꯌꯦꯡꯕꯤꯔꯤꯕ ꯇꯥꯕꯤꯔꯤꯕ ꯄꯨꯝꯅꯃꯛ ꯅ ꯀꯃꯦꯟꯠ ꯑꯗꯨꯝ ꯇꯥꯕꯤꯕ ꯀꯥꯟꯗ ꯊꯝꯕꯤꯔꯝꯕ ꯌꯥꯝꯅ ꯅꯨꯡꯉꯥꯏ ꯗꯦꯕꯤꯠ ꯀꯥꯟꯁꯟꯅ ꯍꯔꯦ ꯀ꯭ꯔꯤꯁꯅ ꯍꯥꯏꯅ ꯍꯥꯏꯕꯤꯔꯝꯃꯤ ꯖꯣꯏꯃꯇꯤꯅ ꯍꯔꯦ ꯀ꯭ꯔꯤꯁꯅ ꯍꯥꯏꯅ ꯍꯥꯏꯕꯤꯔꯝꯃꯤ ꯉꯥꯟꯕꯅ ꯍꯔꯦ ꯀ꯭ꯔꯤꯁꯅ ꯏꯃꯥ ꯏꯆꯦ ꯍꯥꯏꯅ ꯍꯥꯏꯕꯤꯔꯝꯃꯤ ꯑꯗꯨꯒ ꯁꯥꯝ ꯁꯤꯡꯍꯅ ꯌꯥꯝ ꯅꯨꯡꯁꯤꯅ ꯌꯥꯝꯅ ꯃꯃꯜ ꯂꯩꯕ ꯋꯥꯐꯝꯅꯤ ꯏꯆꯜ ꯃꯣꯅꯤꯀꯥꯅ ꯑꯁꯨꯝꯅ ꯃꯃꯥꯕꯨ ꯂꯨꯅ ꯆꯥꯟꯅ ꯇꯧꯕꯤꯕꯁꯤ ꯎꯕꯗ ꯄꯦꯟꯖꯩ ꯊꯃꯣꯏꯗ ꯈꯨꯔꯨꯝꯖꯔꯤ ꯃꯃꯥꯕꯨ ꯑꯣꯏꯅ ꯍꯥꯏꯕꯤꯔꯛꯑꯦꯀꯣ ꯌꯥꯝ ꯅꯨꯡꯁꯤ ꯑꯗꯨꯒ ꯑꯩꯅ ꯈꯤꯇꯪ ꯑꯃꯁꯨ ꯑꯩ ꯁꯄ꯭ꯂꯤꯃꯦꯟ ꯇꯧꯖꯒꯦ ꯅꯪꯒꯤꯗꯣ ꯁꯦꯟꯇꯦꯟꯁ ꯑꯣꯏꯅ ꯑꯩ ꯊꯥꯍꯜꯂꯦ ꯂꯣꯏꯔꯦ ꯑꯩ ꯂꯣꯏꯖꯔꯦ ꯍꯥꯏꯕꯤꯔꯣ ꯏꯃꯥꯅ ꯑꯗꯨꯗ ꯑꯩꯈꯣꯏꯅ ꯀꯩꯅꯣ ꯑꯄꯪ ꯑꯁꯤꯡ ꯈꯪꯍꯟꯕ ꯑꯃꯁꯨ ꯑꯩꯈꯣꯏꯒꯤ ꯑꯈꯪ ꯑꯍꯩꯁꯤꯡꯁꯤꯗꯒꯤ ꯁꯨꯝ ꯂꯧꯖꯔꯨꯕ ꯃꯇꯝꯗꯀꯣ ꯑꯩꯈꯣꯏꯅ ꯑꯩꯈꯣꯏꯒꯤ ꯏꯆꯥ ꯏꯁꯨ ꯄꯔꯤꯕꯥꯔ ꯃꯁꯤ ꯑꯩꯈꯣꯏ ꯐꯅꯅꯕ ꯍꯣꯠꯅꯒꯗꯕꯅꯤ ꯀꯅꯥꯒꯨꯝꯕ ꯑꯃꯅ ꯁꯥꯎꯒꯠꯄꯅ ꯊꯤꯡꯈꯤꯗꯅ ꯑꯩ ꯃꯁꯛ ꯈꯪꯗꯕ ꯃꯌꯥꯝ ꯑꯃꯁꯨ ꯂꯩꯇꯕꯗꯤ ꯅꯠꯇꯦ ꯑꯗꯨꯕꯨ ꯑꯩꯒꯤ ꯑꯥत्माꯁꯦ ꯀꯗꯥꯏꯗ ꯆꯪꯒꯦꯅ ꯍꯥꯏꯕꯕꯨꯅꯦ ꯑꯥत्माꯁꯤ ꯂꯩꯈꯤꯗ꯭ꯔꯕ ꯃꯇꯨꯡꯗ ꯑꯩꯒꯤ ꯏꯃꯨꯡ ꯃꯅꯨꯡ ꯋꯥꯔꯤ ꯁꯝꯕꯟꯗꯁꯤꯗ ꯆꯪꯉꯦꯕ ꯃꯣꯏꯁꯦ ꯑꯗꯨꯅ ꯑꯩꯈꯣꯏꯅ ꯏꯆꯥ ꯁꯦꯝꯕ ꯍꯥꯏꯅ ꯁꯦꯝꯃꯤꯁꯤꯡꯁꯦ ꯍꯌꯦꯡ ꯑꯩꯈꯣꯏꯁꯦ ꯀꯗꯥꯏꯗ ꯆꯪꯉꯨꯅꯤ ꯏꯆꯥꯁꯤꯡꯗꯨꯒꯤ ꯃꯅꯥꯛꯇ ꯆꯪꯕꯅꯤꯗ ꯑꯗꯨꯃꯥꯏꯅ ꯂꯧꯕ ꯀꯥꯡꯕꯨ ꯑꯃꯁꯨ ꯑꯗꯨꯃꯥꯏꯅ ꯂꯩ ꯑꯩꯈꯣꯏꯕꯨ ꯇꯥꯛꯄꯤꯔꯛꯄ ꯃꯌꯥꯝꯁꯤꯅ ꯑꯗꯨꯅ ꯃꯀꯣꯛꯁꯤꯗ ꯑꯩꯈꯣꯏꯅ ꯊꯋꯥꯟꯃꯤꯆꯥꯛ ꯑꯃ ꯇꯥꯔꯒꯗꯤ ꯊꯋꯥꯟꯃꯤꯆꯥꯛꯇꯨ ꯇꯥꯗꯦ ꯍꯥꯏꯕꯗ ꯊꯋꯥꯟꯃꯤꯆꯥꯛ ꯇꯥꯕꯁꯦ ꯑꯩꯈꯣꯏꯅ ꯑꯗꯨꯝ ꯎꯏꯌꯦꯕ ꯂꯦꯛ ꯂꯪꯉꯒ ꯖꯔ ꯅꯥꯟꯊꯈ꯭ꯔꯒ ꯃꯐꯝ ꯈꯪꯗ ꯃꯥꯡꯈꯤꯕ ꯊꯋꯥꯟꯃꯤꯆꯥꯛ ꯑꯃ ꯇꯥꯈ꯭ꯔꯒꯗꯤ ꯑꯥत्मा ꯑꯃ ꯂꯥꯛꯑꯕꯅꯤ ꯍꯥꯏꯅ ꯑꯩꯈꯣꯏꯅ ꯈꯪꯅꯕ ꯑꯗꯨꯒꯨꯝꯕ ꯑꯩꯈꯣꯏ ꯑꯍꯟꯁꯤꯡꯁꯤꯅ ꯊꯋꯥꯟꯃꯤꯆꯥꯛ ꯇꯥꯈꯤꯕ ꯃꯐꯝꯗꯣ ꯀꯔꯝꯕ ꯏꯪꯈꯣꯜꯗ ꯇꯥꯏ ꯀꯗꯥꯏꯗ ꯇꯥꯏ ꯍꯥꯏꯗꯤ ꯑꯉꯥꯡ ꯑꯃ ꯄꯣꯛꯂꯛꯀꯗꯣꯏꯁꯤ ꯉꯁꯥꯏ ꯊꯋꯥꯟꯃꯤꯆꯥꯛ ꯑꯃ ꯇꯥꯈꯤꯕꯅꯅꯦ ꯍꯥꯏꯕꯒꯤ ꯁꯦꯟꯁꯇꯨꯅꯤꯀꯣ ꯑꯗꯨꯕꯨ ꯍꯥꯏꯕꯁꯤ ꯑꯣꯏꯕ ꯌꯥꯕ꯭ꯔꯥ ꯀꯃꯥꯏꯅ ꯇꯧꯏ ꯑꯩꯈꯣꯏꯗꯤ ꯑꯗꯨ ꯌꯧꯅꯗꯤ ꯇꯝꯃꯨꯕ ꯅꯠꯇꯕꯅꯤꯅ ꯑꯩꯈꯣꯏ ꯈꯪꯗꯦ ꯑꯗꯨꯃꯥꯏꯅ ꯇꯧꯗꯅ ꯏꯆꯥ ꯏꯁꯨ ꯐꯖꯅ ꯁꯦꯝꯕ ꯍꯥꯏꯅ ꯁꯦꯝꯃꯤꯁꯦ ꯍꯌꯦꯡ ꯑꯩꯒꯤ ꯏꯆꯥ ꯏꯁꯨꯁꯤꯡꯁꯤꯗ ꯆꯪꯗꯅ ꯑꯩꯈꯣꯏꯒꯤ ꯑꯥत्माꯗꯨ ꯀꯅꯥꯗ ꯂꯝꯂꯥꯟꯕ ꯀꯅꯥꯝꯇ ꯆꯪꯕ ꯌꯥꯕ ꯅꯠꯇꯦ ꯍꯥꯏꯗꯅ ꯑꯩꯈꯣꯏꯗ ꯄꯤꯕꯤꯔꯝꯃꯦꯕ ꯑꯗꯨꯒꯤꯗꯃꯛꯇ ꯑꯩꯈꯣꯏꯁꯦ ꯍꯌꯦꯡ ꯄꯣꯛꯇ ꯐꯔꯨꯅꯕ ꯍꯥꯏꯅ ꯏꯆꯥ ꯁꯦꯝꯕ ꯁꯤꯗꯤ ꯅꯠꯇꯦ ꯃꯌꯥꯅꯤꯅ ꯑꯗꯨꯝ ꯀꯥꯎꯊꯣꯛꯍꯟꯕ ꯑꯗ ꯑꯃꯨꯛ ꯁꯦꯝꯕ ꯑꯃꯨꯛ ꯁꯥꯕ ꯁꯨꯃꯥꯏꯅ ꯇꯧꯕꯅꯦ ꯑꯗꯨꯅ ꯑꯗꯨꯃꯥꯏꯅ ꯑꯩꯒꯤ ꯁꯥꯒꯩ ꯅꯥꯇꯩ ꯑꯗꯒꯤ ꯍꯧꯖꯤꯛ ꯀꯩꯅꯣ ꯑꯣꯏꯕꯁꯦ ꯑꯩꯈꯣꯏꯒꯤ ꯁꯤꯔꯀꯥꯟꯗ ꯃꯊꯧ ꯃꯉꯝꯒꯤ ꯋꯥꯔꯤ ꯑꯣꯏꯅ ꯁꯥꯕꯁꯦ ꯑꯩꯅ ꯀꯌꯥ ꯅꯨꯡꯉꯥꯏꯇꯕ ꯑꯩꯅꯁꯨ ꯌꯥꯝ ꯀꯥ ꯍꯦꯟꯅ ꯈꯪꯕ ꯅꯠꯇꯕꯅꯤꯅ ꯑꯗꯨ ꯂꯩꯇꯕ ꯅꯠꯇ꯭ꯔꯒ ꯃꯥꯒꯤ ꯃꯁꯩꯁꯤꯗ ꯌꯥꯝꯅ ꯀꯩꯅꯣ ꯑꯈꯪ ꯑꯍꯩꯁꯤꯡꯁꯤꯒ ꯇꯥꯟꯅꯗꯕ ꯌꯥꯗꯕ ꯈꯔ ꯂꯩꯌꯦꯕ ꯑꯩꯈꯣꯏꯒꯤ ꯀꯟꯃꯁꯤ ꯂꯣꯏꯔꯝꯗꯥꯏꯗꯅꯦ ꯄꯌꯥ ꯂꯧꯊꯣꯛꯎ ꯃꯥꯟꯇꯣꯞꯇ ꯈꯜꯂꯤꯕ ꯄꯌꯥꯗꯣ ꯑꯃ ꯂꯧꯊꯣꯛꯎ ꯑꯗꯒꯤ ꯐꯨꯡꯒꯥꯗ ꯃꯩ ꯍꯧꯒꯠꯂꯨ ꯐꯨꯡꯒꯥꯒꯤ ꯃꯩꯁꯦ ꯉꯥꯡ ꯊꯥꯗꯒ ꯑꯗꯨꯅꯆꯤꯡꯕ ꯃꯌꯥꯝ ꯂꯩꯔꯤꯁꯦ ꯑꯩꯁꯨ ꯑꯍꯟꯁꯤꯡꯁꯤꯗ ꯑꯝꯇ ꯇꯥꯟ ꯐꯪꯉꯒꯗꯤ ꯑꯩꯗꯤ ꯑꯗꯨꯝ ꯍꯪꯒꯜꯂꯦꯕ ꯇꯥꯟꯁꯤ ꯀꯌꯥ ꯐꯪꯗꯕꯒꯤ ꯑꯩꯅ ꯑꯗꯣꯝꯗ ꯂꯥꯏꯔꯤꯛꯇꯨꯗ ꯌꯥꯎꯕ꯭ꯔꯥ ꯀꯃꯥꯏꯅ ꯇꯧꯒꯦ ꯑꯥत्माꯅ ꯀꯔꯤ ꯁꯨ ꯃꯇꯝꯗ ꯄ꯭ꯔꯤꯊꯤꯕꯤꯗ ꯑꯩꯒꯤ ꯀꯔꯃꯗꯨꯒꯤ ꯃꯇꯨꯡ ꯏꯟꯅ ꯀꯣꯏꯕꯥꯏ ꯄꯥꯏꯔꯒ ꯂꯩꯕ ꯅꯠꯇꯦ ꯑꯩꯒꯤ ꯙꯥꯔꯥ ꯅꯥꯂꯥ ꯑꯩꯒꯤ ꯏꯆꯥ ꯏꯁꯨ ꯂꯩꯔꯤꯕꯁꯤꯡꯁꯤꯗ ꯑꯩꯈꯣꯏꯁꯤ ꯆꯪꯉꯒ ꯄꯣꯛꯏ ꯑꯅꯧꯕ ꯃꯄꯣꯛ ꯄꯣꯛꯏ ꯍꯥꯏꯕꯁꯤ ꯊꯥꯖꯕ ꯌꯥꯕ꯭ꯔꯥ ꯌꯥꯗꯕ꯭ꯔꯥ ꯍꯥꯏꯕꯁꯤ ꯑꯩ ꯄ꯭ꯔꯃꯥꯟꯒ ꯂꯣꯏꯅꯅ ꯈꯪꯕ ꯄꯥꯝꯃꯤ ꯑꯗꯨ ꯂꯩꯌꯦꯕꯀꯣ ꯏꯃꯥ ꯃꯁꯤꯁꯦ ꯃꯣꯏ ꯄꯥꯏꯌꯦꯕ ꯑꯗꯣ ꯍꯧꯖꯤꯛꯀꯥꯟꯗꯤ ꯌꯥꯝꯅ ꯃꯥꯒꯤ ꯀꯩꯅꯣꯁꯦ ꯁ꯭ꯄꯤꯔꯤꯆꯨꯋꯦꯂꯤꯇꯤꯁꯦ ꯃꯇꯝ ꯑꯃꯗꯗꯤ ꯑꯩꯈꯣꯏꯅ ꯄꯥꯎꯁꯦ ꯐꯥꯎꯅꯗꯕꯅꯤꯅ ꯃꯥꯒꯤ ꯂꯥꯏꯔꯤꯛꯇꯣ ꯄꯥꯔꯒ ꯃꯥꯅ ꯈꯪꯕ ꯃꯤꯗꯨ ꯈꯛꯇ ꯇꯧꯋꯤꯅ ꯑꯗꯣ ꯍꯧꯖꯤꯛꯇꯤ ꯏꯟꯇꯔꯅꯦꯠꯁꯦ ꯂꯩꯔꯕꯅꯤꯅ ꯃꯥꯒꯤ ꯗꯤꯁꯀꯁꯟꯁꯦ ꯂꯣꯏꯅꯃꯛ ꯎꯔꯕꯅꯤꯅ ꯑꯩꯈꯣꯏꯒꯤ ꯅꯣꯂꯦꯖꯁꯦ ꯌꯥꯝ ꯂꯩꯔꯦꯕ ꯑꯗꯨꯅ ꯍꯧꯖꯤꯛꯇꯤꯅꯦ ꯑꯩꯈꯣꯏ ꯉꯁꯥꯏꯒꯤ ꯃꯥꯅ ꯍꯥꯏꯔꯤꯕ ꯄꯥꯁ ꯂꯥꯏꯐꯇ ꯑꯩꯈꯣꯏꯅꯅꯦ
ꯎ ꯑꯃ ꯑꯣꯏꯔꯝꯕ ꯑꯦꯅꯤꯃꯦꯜ ꯑꯃ ꯑꯣꯏꯔꯝꯕꯁꯦ ꯀꯔꯤ ꯑꯣꯏꯔꯝꯒꯦ ꯍꯥꯏꯕꯗꯨꯕꯨꯒꯤ ꯃꯦꯃꯣꯔꯤꯁꯦ ꯑꯩꯈꯣꯏꯒꯤ DNA ꯁꯤꯗ ꯂꯣꯏꯅ ꯌꯥꯎꯋꯦꯕ ꯑꯗꯒꯤ ꯃꯥꯅ ꯀꯔꯃ ꯑꯁꯤꯒꯤ ꯃꯇꯨꯡ ꯏꯟꯅ ꯏꯃꯥꯅ ꯍꯥꯏꯗꯣ ꯆꯨꯝꯃꯦꯕ ꯑꯩꯈꯣꯏꯅ ꯑꯩꯈꯣꯏ ꯃꯃꯥ ꯑꯃ ꯑꯣꯏꯔꯛꯄ ꯑꯗꯒꯤ ꯃꯥꯒꯤ ꯅꯨꯄꯥ ꯑꯣꯏꯔꯛꯄ ꯃꯆꯥ ꯑꯃ ꯑꯣꯏꯔꯛꯄꯁꯤꯗꯤ ꯀꯔꯃꯁꯦ ꯑꯩꯈꯣꯏꯁꯦ ꯌꯥꯝꯅ ꯂꯪꯖꯟꯅꯕ ꯑꯣꯏꯕꯀꯣ ꯑꯗꯨꯗꯨꯅ ꯃꯃꯥ ꯃꯄꯥ ꯃꯆꯥ ꯑꯗꯒꯤ ꯃꯥꯒꯤ ꯃꯄꯨꯔꯣꯏꯕ ꯅꯠꯇ꯭ꯔꯒ ꯃꯥꯒꯤ ꯂꯣꯏꯅꯕꯤꯁꯦ ꯁꯤꯗꯤ ꯌꯥꯝꯅ ꯀꯔꯃꯁꯦ ꯍꯦꯛꯇ ꯂꯪꯖꯟꯅꯕ ꯑꯗꯨ ꯑꯣꯏꯕ ꯑꯗꯨꯒꯤ ꯀꯔꯃ ꯁꯤꯟꯇꯣꯛꯅꯕ ꯍꯥꯏꯕ ꯇꯥꯔꯦ ꯃꯗꯨꯒꯤꯗꯤ ꯂꯩꯌꯦꯕꯀꯣ ꯑꯗꯩꯗ ꯐꯣꯔ ꯑꯦꯛꯖꯥꯝꯄꯜ ꯑꯩꯅ ꯍꯥꯏꯖꯔꯛꯀꯦꯀꯣ ꯁꯤꯁꯦ ꯍꯧꯖꯤꯛꯇꯤ ꯄꯥꯁ ꯂꯥꯏꯐ ꯔꯤꯒ꯭ꯔꯦꯁꯟ ꯀꯥꯏꯅ ꯂꯩꯔꯦꯕ ꯑꯩꯗꯤ ꯃꯤꯁꯦ ꯍꯦꯛ ꯄꯣꯛꯄꯗꯅꯦ ꯃꯥꯁꯦ ꯏꯁꯤꯡ ꯀꯤꯕꯒꯨꯝꯕ ꯀꯩꯝ ꯇꯧꯗꯅ ꯏꯁꯤꯡꯁꯦ ꯄꯪꯀꯤꯗ ꯀꯤꯕ ꯁꯤꯁꯦ ꯃꯥꯁꯦ ꯃꯥꯒꯤ ꯂꯥꯁ ꯂꯥꯏꯐꯇ ꯃꯥꯁꯦ ꯏꯔꯥꯛꯅꯔꯒ ꯂꯩꯈꯤꯗꯕꯒꯨꯝꯕ ꯅꯠꯇ꯭ꯔꯒꯅ ꯏꯁꯤꯡꯒꯤ ꯊꯧꯗꯣꯛ ꯑꯃ ꯇꯧꯈꯤꯕ ꯑꯣꯏꯔꯝꯕ ꯌꯥꯏꯀꯣ ꯑꯗꯨꯒꯨꯝꯕ ꯑꯗꯩꯗ ꯄꯥꯁ ꯂꯥꯏꯐꯁꯦ ꯑꯗꯨꯝ ꯃꯌꯥꯝ ꯂꯩꯔꯦꯕ ꯑꯗꯨꯒꯅꯦ ꯀꯃꯥꯏꯅ ꯇꯧꯒꯦꯗꯅꯦ ꯁꯤꯒꯤꯁꯤꯅꯅꯦ ꯋꯥꯔꯤ ꯑꯃꯗꯒꯤꯅꯤꯀꯣ ꯃꯥꯅꯅꯦ ꯅꯨꯄꯤꯁꯦ ꯍꯧꯖꯤꯛꯇꯤ ꯄꯥꯁ ꯂꯥꯏꯐꯁꯦ ꯑꯩꯈꯣꯏꯅ ꯍꯤꯞꯅꯣꯁꯤꯁ ꯇꯧꯔꯒ ꯔꯤꯒ꯭ꯔꯦꯁꯟ ꯇꯧꯔꯒ ꯇꯧꯕ ꯌꯥꯏꯑꯕ ꯁꯤꯁꯦꯀꯣ ꯑꯗꯨꯗꯒꯤꯗ ꯑꯗꯒꯤ ꯍꯧꯖꯤꯛꯀꯤ ꯄ꯭ꯔꯖꯦꯟꯁꯤꯗꯁꯨ ꯑꯩꯈꯣꯏꯅ ꯍꯤꯞꯅꯣꯁꯤꯁ ꯇꯧꯔꯒꯅꯦ ꯑꯩꯈꯣꯏꯅ ꯋꯥꯈꯜ ꯅꯨꯡꯉꯥꯏꯇꯅ ꯐꯨꯝꯃꯒ ꯊꯝꯕꯁꯦ ꯃꯁꯤꯁꯦ ꯂꯧꯊꯣꯛꯄ ꯌꯥꯏꯑꯕ ꯑꯩꯈꯣꯏ ꯕꯣꯗꯤ ꯑꯦꯅꯔꯖꯤꯁꯤꯗ ꯀꯦꯔꯤ ꯇꯧꯕꯁꯦ ꯏꯝꯄ꯭ꯔꯤꯟꯁꯤꯡꯁꯦ ꯂꯧꯊꯣꯛꯅꯕꯒꯤ ꯍꯤꯂꯤꯡ ꯁꯦꯁꯟ ꯌꯥꯝ ꯂꯩꯅꯔꯦꯕꯀꯣ ꯑꯗꯩꯗꯅꯦ ꯅꯨꯄꯤ ꯑꯃꯁꯤꯅꯅꯦ ꯃꯃꯥꯁꯦ ꯃꯥꯏ ꯅꯨꯄꯥꯁꯦ ꯃꯥꯅ ꯂꯨꯍꯣꯡꯉꯦꯕ ꯀꯣ ꯂꯨꯍꯣꯡꯉꯀꯥꯟꯁꯤꯗꯅꯦ ꯂꯨꯍꯣꯡꯉꯕ ꯀꯨꯏꯗ꯭ꯔꯤꯉꯩꯒꯤ ꯃꯇꯨꯡꯁꯤꯗꯅꯦ ꯃꯥꯒꯤ ꯅꯨꯄꯥꯁꯦ ꯀꯩꯅꯣꯝꯃ ꯑꯦꯛꯁꯤꯗꯦꯟ ꯑꯃ ꯇꯧꯔꯒꯅꯦ ꯃꯥꯁꯦ ꯃꯥꯒꯤ ꯅꯔꯚ ꯑꯃ ꯁꯣꯛꯑꯀꯥꯟꯗꯅꯦ ꯃꯥꯁꯦ ꯚꯦꯖꯤꯇꯦꯕꯜ ꯑꯣꯏꯅ ꯂꯩꯔꯦꯕ ꯑꯩꯗꯤ ꯍꯤꯡꯗꯤ ꯍꯤꯡꯕ ꯑꯗꯨꯒ ꯍꯤꯡꯕꯒꯤ ꯀꯩꯝꯇ ꯀꯩꯅꯣ ꯂꯩꯇ꯭ꯔꯦꯕꯀꯣ ꯑꯗꯨꯅ ꯅꯨꯄꯤꯁꯤꯅꯗꯤ ꯃꯥꯁꯦ ꯃꯥꯏ ꯅꯨꯄꯥ ꯑꯣꯏꯕꯅꯤꯅ ꯃꯥꯅ ꯁꯦꯕꯥ ꯇꯧꯔꯒ ꯃꯉꯣꯟꯗꯗꯤ ꯌꯥꯝꯅ ꯋꯥꯔꯦꯗꯅꯀꯣ ꯑꯗꯨꯅ ꯃꯥꯅꯅꯦ ꯁꯤꯒꯤꯁꯤꯕꯨ ꯀꯃꯥꯏꯅ ꯑꯩꯕꯨ ꯀꯔꯤ ꯇꯧꯈꯤꯕꯖꯥꯠꯅꯣ ꯍꯥꯏꯅꯅꯦ ꯃꯥꯁꯦ ꯑꯗꯨꯃꯥꯏꯅ ꯈꯜꯂ ꯀꯥꯟꯁꯤꯗ ꯃꯥꯒꯤ ꯉꯁꯥꯏꯒꯤ ꯄꯥꯁ ꯂꯥꯏꯐꯀꯤ ꯀꯩꯅꯣꯁꯦ ꯂꯥꯛꯄ ꯑꯗꯨ ꯂꯥꯛꯄꯁꯤꯗ ꯃꯥꯅ ꯑꯗꯨꯒꯤ ꯔꯤꯒ꯭ꯔꯦꯁꯟꯁꯦ ꯇꯧꯔꯀꯥꯟꯗ ꯀꯔꯤ ꯑꯣꯏꯔꯝꯒꯦꯗꯅꯦ ꯅꯍꯥꯃꯨꯛꯀꯤ ꯃꯄꯣꯛꯇꯅꯦ ꯅꯨꯄꯤꯁꯤꯅꯅꯦ ꯃꯥꯒꯤ ꯀꯩꯅꯣꯁꯦ ꯃꯥꯒꯤ ꯃꯦꯠ ꯍꯥꯏꯒꯗ꯭ꯔꯥ ꯈꯪꯗꯦ ꯀꯅꯥꯅꯣ ꯃꯥꯒꯤ ꯃꯈꯥ ꯊꯥꯕ ꯃꯤ ꯑꯃ ꯑꯣꯏꯕꯀꯣ ꯑꯗꯨꯒꯅꯦ ꯀꯩꯅꯣꯝꯃ ꯇꯧꯅꯕꯗꯒꯤꯅꯦ ꯈꯣꯡꯄꯥꯛꯅ ꯀꯥꯎꯔꯒꯅꯦ ꯃꯥꯁꯦ ꯀꯩꯅꯣꯝꯗ ꯊꯦꯡꯉꯒ ꯂꯩꯈꯤꯗꯦꯕ ꯈꯪꯕ꯭ꯔꯥ ꯃꯥꯅ ꯍꯥꯠꯈꯤꯕ ꯑꯗꯨꯃꯥꯏꯅ ꯁꯣꯏꯔꯒ ꯑꯦꯛꯁꯤꯗꯦꯟꯗ ꯑꯗꯩꯗ ꯑꯗꯨꯒꯤꯗꯨ ꯃꯥꯅ ꯑꯗꯨꯒꯤ ꯀꯔꯃꯗꯣ ꯄꯨꯔꯀꯥꯟꯗꯨꯗ ꯃꯥꯅ ꯑꯗꯨ ꯇꯧꯈꯤꯕꯗꯨꯗ ꯑꯗꯨꯃꯥꯏꯅ ꯃꯥꯏ ꯅꯨꯄꯥꯗꯨꯗ ꯑꯣꯏꯔꯒ ꯀꯩꯅꯣ ꯇꯧꯕꯅꯦꯕ ꯑꯗꯩꯗ ꯃꯥꯅ ꯁꯤꯒꯤ ꯔꯦꯃꯤꯗꯤꯁꯦ ꯃꯥꯅ ꯑꯥꯠꯃꯥꯁꯤꯡꯁꯦ ꯑꯩꯈꯣꯏꯅ ꯑꯗꯨꯅꯅꯦ ꯍꯥꯏꯁꯦ ꯑꯩꯈꯣꯏꯅ ꯃꯤ ꯑꯃꯗ ꯑꯩꯈꯣꯏꯅ ꯌꯥꯝ ꯀꯟꯅ ꯃꯕꯨꯛ ꯆꯥꯛꯄ ꯃꯕꯨꯛ ꯁꯣꯛꯄ ꯇꯧꯒꯅꯨ ꯀ ꯍꯥꯏꯁꯦ ꯑꯗꯩ ꯑꯩꯈꯣꯏ ꯏꯃꯥꯅꯁꯨ ꯍꯧꯖꯤꯛ ꯅꯣꯏ ꯅꯃꯥꯟꯅꯕꯤ ꯅꯨꯡꯁꯤꯅ ꯇꯤꯟꯅꯔꯀꯥꯟꯗ ꯀꯩꯅꯣꯝꯒ ꯇꯧꯔꯛꯄꯗ ꯅꯪꯉꯣꯟꯗ ꯅꯪ ꯅꯕꯨꯛꯇꯨꯗ ꯑꯗꯨꯝ ꯅꯤꯡꯊꯪꯉꯒ ꯂꯩꯔꯤꯁꯦ ꯅꯪꯉꯣꯟꯗ ꯍꯤꯂꯤꯡ ꯇꯧꯗ ꯇꯩꯅꯦꯕ ꯑꯗꯨꯏꯗꯤ ꯍꯤꯂꯤꯡ ꯇꯧꯕ ꯑꯃ ꯆꯪꯉꯦꯕ ꯁꯤꯁꯦ ꯑꯗꯨꯅ ꯃꯥꯅ ꯍꯥꯏꯁꯤ ꯑꯗꯨꯏꯗꯤ ꯅꯪꯅꯅꯦ ꯍꯧꯖꯤꯛꯀꯤ ꯃꯤꯗꯨꯗ ꯅꯪ ꯂꯥꯟꯖꯔꯦ ꯑꯩꯅ ꯑꯗꯨꯒꯤ ꯃꯄꯣꯛꯇꯨꯗ ꯇꯧꯈꯤꯕꯗꯣ ꯃꯇꯝꯗꯨꯗꯗꯤ ꯑꯩꯁꯦ ꯌꯥꯝꯅ ꯏꯚꯣꯜቭ ꯑꯣꯏꯗꯕꯅꯤꯅ ꯃꯥꯅ ꯌꯥꯝ ꯏꯒꯣ ꯂꯩꯗꯅꯕꯨ ꯃꯤꯕꯨ ꯈꯣꯡꯄꯥꯛꯅ ꯍꯦꯛꯇ ꯀꯥꯎꯕ ꯌꯥꯕ꯭ꯔꯣ ꯅꯠꯇ꯭ꯔꯥ ꯑꯗꯨ ꯃꯥꯗꯤ ꯀꯥꯎꯔꯨꯔꯦꯅ ꯑꯗ ꯀꯥꯎꯕꯗꯨꯗꯁꯨ ꯃꯔꯥꯏꯕꯛ ꯂꯩꯇꯕꯅ ꯃꯤꯗꯨ ꯃꯀꯣꯛꯇꯣ ꯀꯥꯏꯅꯣꯃ ꯊꯦꯡꯉꯨꯔꯀꯥꯟꯗ ꯃꯥꯁꯦ ꯁꯤꯕ ꯀꯩꯅꯣ ꯑꯣꯏꯈ꯭ꯔꯦꯗꯅ ꯑꯗꯨꯅ ꯃꯥꯅ ꯑꯗꯨꯒꯤꯗꯨ ꯃꯥꯒꯤ ꯀꯔꯃꯗꯨ ꯄꯦ ꯇꯧꯕ ꯑꯣꯏꯅ ꯃꯥꯅ ꯑꯗꯨꯗ ꯁꯦꯕꯥ ꯇꯧꯍꯟꯕꯅꯦꯕ ꯃꯤꯗꯨꯒꯤ ꯐꯤꯕꯝꯗꯨ ꯑꯗꯨꯃꯥꯏꯅ ꯑꯣꯏꯈꯤꯕꯗꯣ ꯑꯗꯨ ꯃꯇꯝꯗꯨꯗꯗꯤ ꯃꯥꯅꯗꯤ ꯑꯗꯨꯗꯤ ꯇꯧꯈꯤꯗꯦꯅ ꯀꯩꯒꯤꯅꯣ ꯑꯗꯨꯒꯤ ꯃꯄꯣꯛꯇꯨꯗꯗꯤ ꯃꯥꯁꯦ ꯌꯥꯝꯅ ꯀꯩ ꯍꯥꯏꯅꯤ ꯊꯥꯛ ꯋꯥꯡꯉꯀꯥꯟꯗ ꯃꯥꯅ ꯑꯗꯨꯒꯤ ꯃꯑꯣꯡꯗꯕꯗꯣ ꯑꯗꯨ ꯃꯊꯪꯒꯤꯗ ꯑꯗꯨꯅ ꯀꯔꯃ ꯑꯁꯤꯅ ꯑꯩꯈꯣꯏꯅ ꯁꯦꯝ ꯍꯟꯗꯛꯀꯤ ꯃꯄꯣꯛꯁꯤꯗ ꯎꯕ ꯐꯪꯗꯦ ꯍꯥꯏꯕꯩ ꯋꯥꯅꯤ ꯃꯄꯣꯛꯇꯨꯗ ꯑꯗꯨꯝ ꯂꯥꯛꯑꯦꯕꯀꯣ ꯃꯥꯒꯤ ꯀꯔꯃꯒꯤ ꯑꯦꯀꯥꯎꯟ ꯑꯃ ꯂꯩꯌꯦꯕ ꯑꯗꯨꯅ ꯃꯥꯒꯤ ꯍꯟꯗꯛꯀꯤ ꯃꯄꯣꯛꯁꯤꯗꯗꯤ ꯁꯤꯃ ꯁꯤꯡꯒꯗꯕꯅꯤꯅ ꯍꯥꯏꯕ ꯑꯃ ꯂꯩꯌꯦꯕ ꯑꯗꯨꯅ ꯑꯗꯨꯒꯤ ꯁꯤꯡꯕꯗꯣ ꯑꯗꯨ ꯁꯤꯡꯕꯗꯨꯗ ꯃꯥꯅꯅꯦ ꯑꯗꯨꯒꯤꯗꯨꯗ ꯃꯥꯅꯅꯦ ꯑꯩ ꯂꯥꯟꯖꯔꯦ ꯑꯩ ꯀꯩꯅꯣ ꯇꯧꯔꯦ ꯑꯩ ꯍꯧꯖꯤꯛꯇꯤ ꯁꯤꯒꯤ ꯄꯥꯁ ꯂꯥꯏꯐꯁꯦ ꯇꯧꯔꯀꯥꯟꯗ ꯈꯪꯉꯛꯑꯦꯅ ꯃꯥꯅ ꯈꯣꯏꯔꯝꯃꯦ ꯍꯥꯏꯁꯦ ꯃꯉꯣꯟꯗ
sound ga yaura khoram do na te nang na wakhan se eng na tumen na khoram ya ba si je si gi practice se khoi na mi atai da su taw ba ya ba khoi gi life ta kana nom na nong da yam na warau ba nungai gi da ba kenom lei ba do ai plan jare adu taw ro ina ha je mangon da hydra su ya ba ko aduna ꯑꯗꯨꯗꯣ ꯍꯥꯏꯔꯀꯥꯟꯗꯨꯗ ꯃꯥꯅꯅꯦ ꯊꯃꯣꯏ ꯁꯦꯡꯅ ꯑꯗꯨꯃꯥꯏꯅ ꯔꯤꯄꯦꯟ ꯇꯧꯔꯕ ꯃꯇꯝꯗꯨꯗꯅꯦ ꯃꯥꯏ ꯅꯨꯄꯥꯁꯦ ꯃꯥꯁꯦ ꯀꯩꯅꯣ ꯂꯩ ꯃꯥ ꯃꯁꯥ ꯃꯇꯣꯝꯇꯅ ꯃꯥꯅ ꯂꯩꯈꯤꯗꯅ ꯑꯗꯨꯝ ꯃꯥ ꯀꯃꯥꯏꯅ ꯆꯠꯈ꯭ꯔꯦꯕ ꯀꯩꯒꯤꯅꯣꯒ ꯃꯥꯒꯤ ꯂꯥꯏꯐꯇꯨꯗ ꯅꯨꯄꯥꯗꯨꯁꯨ ꯑꯗꯨꯝ ꯀꯩꯅꯣ ꯌꯥꯝꯅ ꯚꯦꯖꯤꯇꯦꯕꯜꯗꯧꯅ ꯍꯤꯡꯉ ꯂꯩꯗꯣ ꯌꯥꯝ ꯋꯥꯅ ꯂꯩꯖꯔꯤꯅꯤꯗꯅ ꯑꯗꯨꯃꯥꯏꯅ ꯇꯧꯕ ꯀꯥꯏꯅ ꯑꯗꯨꯃꯥꯏꯅ ꯃꯥꯒꯤ ꯍꯧꯖꯤꯛꯀꯥꯟꯁꯦ ꯑꯗꯨꯝ ꯌꯥꯝ ꯊꯣꯛꯂꯛꯏꯌꯦꯕꯀꯣ ꯏꯟꯁꯤꯗꯦꯟ ꯃꯊꯪ ꯑꯗꯨꯅ ꯀꯔꯃ ꯇꯣꯟꯅꯕ ꯍꯥꯏꯁꯦ ꯑꯗꯨꯅ ꯍꯥꯏꯗꯨꯗꯤ ꯍꯧꯖꯤꯛꯀꯤ ꯃꯄꯣꯛꯇ ꯃꯆꯥꯅꯦ ꯍꯥꯏꯕꯒꯤ ꯋꯥꯅꯤ ꯅꯪꯒꯤ ꯅꯍꯥꯟꯃꯨꯛꯀꯤ ꯃꯄꯣꯛꯇ ꯅꯪꯒꯤ ꯀꯩꯅꯣ ꯑꯣꯏꯔꯝꯕꯁꯨ ꯌꯥꯏꯑꯕ ꯀꯣ ꯑꯗꯨꯅ ꯑꯩꯈꯣꯏꯅ ꯃꯆꯥꯅꯤ ꯑꯗꯒꯤ ꯑꯗꯨꯅꯤ ꯍꯥꯏꯔꯒ ꯀꯔꯤꯅꯣ ꯃꯃꯤꯡꯗꯤ ꯀꯥꯎꯖꯔꯦꯀꯣ ꯑꯩꯈꯣꯏꯅ ꯄꯥꯕ ꯀꯥꯟꯗ ꯅꯪꯅ ꯍꯨꯔꯥꯜꯂꯤꯗꯣ ꯅꯪꯅꯗꯤ ꯅꯪꯒꯤ ꯐꯦꯃꯤꯂꯤꯒꯤꯅꯦ ꯍꯨꯔꯥꯜꯂꯤꯗꯣ ꯀꯔꯃ ꯄꯨꯕꯗꯤ ꯅꯪꯒꯤ ꯐꯦꯃꯤꯂꯤꯅ ꯄꯨꯔꯣꯏ ꯀꯔꯃ ꯄꯨꯕꯗꯤ ꯍꯨꯔꯥꯟꯕ ꯅꯪꯅ ꯄꯨꯗꯣꯏꯅꯦꯅ ꯍꯥꯏꯗꯨꯗꯤ ꯑꯗꯨꯅ ꯁꯤꯒꯨꯝꯕꯁꯦ ꯑꯗꯒꯤ ꯉꯁꯥꯏꯒꯤ ꯁꯣꯜꯁꯤꯅ ꯇꯧꯕꯁꯤꯗ ꯃꯥꯅ ꯀꯩꯅꯣꯁꯦ ꯂꯥꯏꯅ ꯐꯧ ꯀꯩꯅꯣ ꯀꯟꯕ ꯉꯝꯗꯦ ꯍꯥꯏꯕ ꯀꯣ ꯀꯔꯃꯒꯤ ꯆꯀ꯭ꯔꯁꯦ ꯍꯥꯏꯗꯤ ꯑꯩꯈꯣꯏꯅ ꯂꯥꯏꯗ ꯈꯣꯏꯔꯝꯖꯔꯒ ꯑꯩꯈꯣꯏꯅ ꯈꯤꯇꯪ ꯉꯥꯛꯊꯣꯛꯄꯤꯌꯨ ꯈꯣꯠꯄꯤꯌꯨ ꯀꯥꯏꯅ ꯍꯥꯏꯖꯔꯁꯨ ꯑꯩꯈꯣꯏꯅ ꯇꯧꯔꯨꯕꯗꯣ ꯑꯗꯨꯗꯤ ꯀꯩꯅꯣ ꯇꯧꯋꯦ ꯍꯥꯏꯗꯨꯗꯤ ꯑꯗꯨꯅ ꯉꯁꯥꯏꯒꯤ ꯏꯚꯟ ꯃꯥꯒꯤ ꯃꯤ ꯑꯣꯏꯕꯒꯤ ꯃꯄꯣꯛꯁꯤꯗ ꯄꯣꯛꯂꯛꯄ ꯀꯥꯟꯗꯗꯤ ꯃꯥꯒꯤ ꯀꯔꯃꯁꯦ ꯉꯁꯥꯏꯒꯤ ꯔꯥꯝꯒ ꯀꯩꯅꯣ ꯀ꯭ꯔꯤꯁꯅꯒꯤ ꯋꯥꯔꯤꯗꯁꯨ ꯌꯥꯎꯔꯤꯗꯨꯗꯤ ꯀ꯭ꯔꯤꯁꯅꯁꯦ ꯃꯥꯁꯦ ꯂꯩꯈꯤꯗꯕꯁꯦ ꯃꯥꯁꯦ ꯁꯗꯥꯟꯕ ꯑꯃꯅ ꯃꯥꯁꯦ ꯃꯥꯏ ꯃꯈꯣꯡꯁꯤꯗꯅꯦ ꯇꯦꯟꯁꯦ ꯀꯥꯞꯄ ꯀꯥꯟꯗ ꯀ꯭ꯔꯤꯁꯅꯁꯦ ꯂꯩꯈꯤꯗꯕꯅꯦꯕ ꯑꯗꯨ ꯀ꯭ꯔꯤꯁꯅꯁꯤꯅ ꯑꯗꯨꯗꯩꯗꯨꯗ ꯅꯨꯄꯥꯗꯨꯗ ꯀꯩꯝꯇ ꯁꯥꯎꯈꯤꯗꯦꯕ ꯁꯤꯗꯤ ꯃꯥꯒꯤ ꯀꯔꯃꯒꯤ ꯀꯩꯅꯣꯅꯤ ꯅꯍꯥꯟꯃꯨꯛꯀꯤ ꯃꯄꯣꯛꯇ ꯃꯥꯅ ꯔꯥꯝ ꯑꯣꯏꯕ ꯀꯥꯟꯗꯅꯦ ꯔꯥꯝꯁꯤꯅꯅꯦ ꯁꯨꯒ꯭ꯔꯤꯕꯒ ꯕꯂꯤꯒ ꯈꯟꯅꯕꯗꯣꯏꯃ ꯕꯥꯂꯤꯒ ꯑꯗꯩꯗꯅꯦ ꯕꯥꯂꯤꯁꯦ ꯃꯥꯁꯦ ꯍꯥꯠꯄꯁꯦ ꯔꯥꯝꯁꯤꯅꯅꯦ ꯃꯥꯁꯦ ꯀꯩꯅꯣ ꯎ ꯑꯃꯒꯤ ꯐꯦꯁ ꯇꯨ ꯐꯦꯁ ꯈꯠꯅꯈꯤꯗꯦꯕ ꯈꯪꯕ꯭ꯔꯥ ꯃꯥꯅ ꯐꯦꯁ ꯇꯨ ꯐꯦꯁ ꯈꯠꯅꯔꯗꯤ ꯃꯥꯒꯤ ꯏꯝꯄ꯭ꯂꯤꯀꯦꯁꯟ ꯈꯔ ꯂꯩꯈꯤꯕꯗꯒꯤ ꯔꯥꯝꯅꯁꯨ ꯃꯁꯤ ꯐꯠꯇꯦꯅ ꯈꯪꯅꯅꯦ ꯃꯥꯅ ꯑꯗꯨꯝ ꯎ ꯑꯃꯒꯤ ꯃꯔꯨꯝꯗꯒꯤ ꯃꯥꯅ ꯃꯥꯏ ꯇꯦꯟꯁꯦ ꯀꯥꯞꯄ ꯀꯥꯟꯗꯅꯦ ꯕꯂꯤꯁꯦ ꯑꯗꯨꯃꯥꯏꯅ ꯍꯥꯠꯈꯤꯑꯕꯀꯣ ꯑꯗꯨꯅ ꯕꯂꯤꯁꯤꯅ ꯑꯃꯨꯛ ꯍꯧꯖꯤꯛꯀꯤ ꯀ꯭ꯔꯤꯁꯅꯒꯤ ꯃꯄꯣꯛꯁꯦ ꯄꯣꯛꯂꯛꯄ ꯀꯥꯟꯗ ꯃꯥꯅ ꯀ꯭ꯔꯤꯁꯅꯁꯦ ꯍꯥꯠꯂꯣ ꯍꯥꯏꯕ ꯑꯗꯨꯒꯤ ꯂꯩꯕꯅꯤꯅ ꯃꯥꯅꯗꯤ ꯀꯩꯅꯣ ꯁꯖꯤꯅꯦꯅ ꯈꯜꯂꯀꯥꯟꯗ ꯀꯩꯅꯣꯃ ꯂꯦꯡꯕꯗꯨꯗ ꯇꯦꯟꯗꯣ ꯀꯥꯞꯄꯗꯨꯗ ꯀ꯭ꯔꯤꯁꯅꯒꯤ ꯃꯈꯣꯡꯗ ꯄꯥꯜꯂꯒ ꯀ꯭ꯔꯤꯁꯅ ꯀꯃꯥꯏꯅ ꯂꯩꯈꯤꯗꯦꯕ ꯑꯗꯨꯅ ꯀꯔꯃ ꯍꯥꯏꯁꯦ ꯑꯗꯨꯅ ꯀꯩꯅꯣꯃ ꯇꯧꯈꯤꯕꯁꯦ ꯑꯗꯨꯝ ꯅꯪꯉꯣꯟꯗ ꯑꯗꯨꯝꯗꯤ ꯍꯜꯂꯛꯑꯦ ꯍꯥꯏꯕꯗꯣ ꯑꯗꯨꯃꯗꯤ ꯃꯥꯒꯤ ꯋꯥꯔꯤ ꯃꯌꯥꯝꯁꯤꯗ ꯑꯗꯨꯝ ꯌꯥꯎꯔꯤꯑꯕꯀꯣ ꯑꯗꯨꯅꯤ ꯑꯗꯨꯗꯤ ꯏꯃꯥ ꯃꯊꯪ ꯑꯩꯈꯣꯏꯅ ꯑꯗꯨꯝ ꯄꯥꯃꯤꯟꯅꯔꯁꯤ ꯉꯁꯤꯒꯤꯗꯤ ꯂꯣꯏꯁꯟꯃꯤꯟꯅꯔꯁꯤꯀꯣ ꯖय श्री कृष्ण जय श्री कृष्ण चैतन्य प्रभु नित्यानंद श्री अद्वैत गदाधर शिवासादि गौर हरे कृष्ण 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 हरे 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 राम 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 हरे हरे जय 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 पुनमक पुसुखुरम जय